ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 138 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯑꯁꯦꯡꯕ ꯇꯥꯏꯕꯪꯄꯥꯜ ꯑꯍꯤꯡꯒꯤ ꯃꯇꯝ ꯑꯗꯨ ꯑꯗꯨꯃꯛ ꯂꯥꯟꯁꯤꯟꯈ꯭ꯔꯦ ꯅꯣꯡꯅ ꯉꯥꯟꯐꯨꯡ ꯇꯧꯔꯛꯂꯝꯃꯤ ꯑꯗꯨꯕꯨ ꯍꯧꯖꯤꯛ ꯐꯥꯎꯕꯗꯤ ꯄꯨꯔꯦꯜ ꯈꯨꯜ ꯑꯁꯤꯗ ꯃꯈꯣꯏꯒ ꯈꯨꯟ ꯊꯪꯅꯅ ꯂꯩꯔꯤꯕ ꯄꯨꯀꯥꯎ ꯈꯨꯜ ꯑꯁꯤꯅ ꯀꯔꯤꯁꯨ ꯊꯣꯏꯗꯣꯛꯄꯗꯤ ꯇꯧꯔꯛꯇ꯭ꯔꯤ ꯆꯤꯡꯁꯥꯡ ꯑꯀꯣꯏꯕꯗ ꯇꯥꯔꯤꯕ ꯄꯤꯛꯂꯕ ꯈꯨꯟꯁꯤꯡꯗꯨꯗꯒꯤ ꯂꯥꯛꯂꯤꯕ ꯂꯥꯟꯃꯤꯁꯤꯡ ꯑꯗꯨꯒ ꯃꯅꯤꯒꯤ ꯂꯥꯟꯃꯤꯁꯤꯡ ꯑꯁꯤꯒ ꯄꯨꯟꯅ ꯑꯀꯣꯏꯕꯁꯤꯗ ꯁꯪꯂꯤꯕ ꯅꯥꯀꯜ ꯑꯁꯣꯝꯗꯅ ꯀꯝꯗꯧꯔꯤꯕ ꯇꯥꯝꯌꯥꯊꯦꯜ ꯈꯨꯜꯒꯤ ꯈꯨꯟꯖꯤꯟꯗ ꯃꯤꯉꯝꯕ ꯑꯃꯗꯤ ꯃꯅꯥꯎ ꯃꯔꯤ ꯑꯗꯨꯒ ꯂꯩꯃꯤꯟꯅꯔꯤꯕꯗꯨ ꯅꯣꯡ ꯉꯥꯟꯐꯨꯡ ꯇꯧꯔꯛꯂꯕ ꯃꯇꯝ ꯑꯁꯤꯗꯗꯤ ꯃꯈꯣꯏ ꯈꯨꯜ ꯑꯁꯤꯗ ꯆꯪꯂꯁꯤ ꯍꯥꯏꯗꯨꯅ ꯂꯦꯞꯂꯦ ꯇꯣꯝꯄꯣꯛꯅ ꯈꯨꯂꯥꯛꯄ ꯂꯝꯕꯤꯁꯤꯕꯨ ꯃꯝꯃꯦ ꯏꯈꯨꯠꯇꯁꯨ ꯃꯌꯥꯝ ꯑꯃꯇ ꯌꯥꯎꯗ ꯑꯩꯗꯤ ꯃꯄꯨꯡ ꯐꯥꯅ ꯉꯥꯜꯂꯒ ꯆꯪꯕꯅ ꯐꯒꯗꯕ ꯃꯥꯜꯂꯤꯗ ꯍꯣꯏ ꯃꯗꯨ ꯌꯥꯕ ꯅꯠꯇꯦꯅꯦ ꯍꯧꯖꯤꯛ ꯆꯪꯉꯦ ꯍꯥꯏꯔꯒ ꯉꯟꯇꯥꯅ ꯃꯈꯣꯏꯗ ꯄꯥꯎꯗꯨ ꯄꯤꯔꯝꯂꯒ ꯈꯨꯗꯛꯇ ꯑꯩꯈꯣꯏ ꯍꯟꯈꯤꯒꯗꯕ ꯌꯨꯝꯃꯣꯡꯕ ꯏꯔꯥꯟ ꯌꯥꯏ ꯆꯤꯡꯅꯨꯡ ꯈꯨꯜ ꯑꯗꯨꯗꯁꯨ ꯑꯣꯏꯍꯧꯔꯤꯕꯗꯨ ꯅꯍꯥꯛ ꯈꯪꯂꯤꯕ ꯅꯠꯇ꯭ꯔꯣ ꯂꯥꯎ ꯆꯪꯉꯁꯤ ꯂꯥꯎ ꯄꯣꯠꯌꯣꯝ ꯊꯌꯣꯝꯁꯤꯡ ꯑꯁꯤꯗꯤ ꯃꯐꯝ ꯑꯁꯤꯗ ꯑꯗꯨꯃꯛ ꯂꯦꯡꯗꯨꯅ ꯊꯝꯂꯁꯤ ꯀꯅꯥꯅꯕꯨ ꯂꯧꯅꯤꯒꯦ ꯑꯁꯨꯝꯅ ꯍꯥꯏꯔꯒ ꯃꯈꯣꯏ ꯃꯉꯥ ꯑꯗꯨ ꯇꯨꯡꯗ ꯃꯥꯡꯗ ꯃꯤꯉꯝꯕꯅ ꯃꯥꯡ ꯊꯥꯔꯒ ꯈꯨꯜꯒꯤ ꯈꯣꯟꯖꯦꯜ ꯑꯗꯣꯝꯗ ꯈꯣꯡ ꯊꯥꯡꯁꯤꯜꯂꯛꯂ ꯑꯗꯨꯕꯨ ꯌꯥꯝꯅ ꯉꯛꯂꯤꯕꯗꯤ ꯈꯨꯜꯒꯤ ꯈꯣꯟꯖꯦꯜ ꯑꯁꯤ ꯍꯦꯛ ꯈꯣꯡ ꯊꯥꯡꯖꯤꯜꯂꯛꯄꯒ ꯈꯣꯟꯖꯦꯜꯒꯤ ꯃꯤ ꯂꯩꯅꯗꯕ ꯌꯨꯝ ꯑꯃ ꯂꯩꯔꯤꯕꯗꯣ ꯃꯈꯣꯏꯅꯗꯤ ꯈꯪꯂꯨꯕ ꯅꯠꯇꯕꯅꯤꯅ ꯃꯗꯨꯒꯤ ꯁꯨꯃꯥꯡ ꯑꯗꯣꯝꯗ ꯀꯅꯥꯒꯨꯝꯕꯤ ꯅꯨꯄꯤ ꯑꯃꯅ ꯁꯨꯃꯥꯡꯗꯨꯒꯤ ꯑꯀꯣꯏꯕꯗ ꯋꯥꯏ ꯇꯩꯕꯒꯨꯝ ꯃꯨꯁꯤꯟ ꯃꯨꯅ ꯃꯈꯨꯠꯀꯥꯗꯨ ꯂꯩꯃꯥꯏꯗ ꯅꯥꯟꯅ ꯍꯥꯏꯔꯒ ꯂꯩꯔꯤꯕꯗꯣ ꯃꯤꯉꯝꯕꯗꯨꯅ ꯌꯦꯡꯁꯤꯜꯂꯨꯕꯗ ꯍꯦꯛ ꯎꯔꯕ ꯑꯣꯏ ꯅꯪꯅ ꯀꯤꯔꯤꯕꯗꯨ ꯌꯦꯡꯉꯨ ꯈꯨꯟꯒꯤ ꯈꯣꯟꯖꯦꯜ ꯑꯁꯤꯗ ꯂꯩꯔꯤꯕ ꯌꯨꯝ ꯅꯨꯄꯤ ꯑꯃ ꯁꯨꯃꯥꯡꯁꯤꯗ ꯋꯥꯏ ꯇꯩꯔꯤꯕꯁꯤ ꯌꯦꯡꯉꯨ ꯃꯝꯂꯤꯉꯩꯗꯒꯤ ꯍꯧꯒꯠꯂꯒ ꯑꯍꯤꯡꯗꯕꯨꯅꯤ ꯈꯔ ꯈꯨꯗꯣꯡ ꯆꯥꯗꯦ ꯍꯥꯏꯔꯤꯕꯁꯤ ꯅꯣꯡ ꯉꯥꯜꯂꯛꯂꯕꯁꯤꯗꯗꯤ ꯇꯤꯟꯅꯨ ꯂꯥꯏꯃꯨ ꯂꯣꯏꯅꯃꯛ ꯃꯀꯣꯟꯗ ꯆꯪꯂꯨꯅꯒ ꯂꯥꯎ ꯑꯁꯨꯝꯅ ꯃꯈꯣꯏ ꯆꯪꯈ꯭ꯔꯦ ꯐꯅꯌꯥꯝ ꯁꯥꯡꯅ ꯆꯪꯉꯤ ꯇꯥꯝꯌꯥꯊꯦꯜꯁꯤꯗ ꯂꯩꯀꯥꯏ ꯂꯩꯔꯛ ꯀꯌా ꯐꯥꯎꯗꯅ ꯑꯗꯨꯕꯨ ꯑꯇꯩ ꯌꯨꯝꯊꯣꯡꯁꯤꯡꯗꯤ ꯃꯤꯋꯥꯈꯣꯜ ꯃꯤꯍꯦꯜꯈꯣꯜ ꯑꯃꯠꯇ ꯇꯥꯔꯝꯗꯦ ꯇꯥꯎꯕ ꯍꯨꯏ ꯐꯥꯎꯕ ꯈꯣꯡꯂꯗ꯭ꯔꯤ ꯏꯁꯤꯛ ꯍꯦꯛ ꯁꯤꯛꯄ ꯅꯣꯡ ꯉꯥꯟꯐꯨꯡ ꯇꯧꯔꯛꯄꯒꯤ ꯅꯨꯡꯁꯤꯠ ꯑꯌꯤꯡꯕꯗꯤ ꯂꯤꯔꯤ ꯁꯤꯜꯂꯛꯂꯤꯕ ꯃꯤꯉꯝꯕꯒ ꯂꯥꯛꯃꯤꯟꯅꯔꯤꯕ ꯃꯅꯥꯎ ꯃꯔꯤ ꯑꯗꯨꯅꯁꯨ ꯁꯤꯡꯅꯕ ꯑꯃ ꯌꯥꯎꯏ ꯈꯨꯂꯥꯛꯄ ꯑꯇꯩ ꯌꯨꯝꯁꯤꯡ ꯑꯁꯤꯗꯗꯤ ꯃꯤꯑꯣꯏ ꯑꯃꯠꯇ ꯃꯄꯥꯜ ꯊꯣꯛꯇꯨꯅ ꯍꯧꯒꯠꯅꯕꯗꯤ ꯎꯏ ꯉꯁꯥꯏꯒꯤ ꯈꯨꯜꯒꯤ ꯈꯣꯟꯖꯦꯜ ꯑꯗꯨꯗ ꯈꯨꯂꯥꯛꯄꯅ ꯎꯏ ꯍꯥꯏꯔꯤꯕꯗꯨꯕꯨ ꯇꯁꯦꯡꯅ ꯍꯥꯏꯔꯕꯗ ꯑꯩꯈꯣꯏꯗꯤ ꯀꯔꯤꯁꯨ ꯎꯈꯤꯗꯦ ꯈꯨꯂꯥꯛꯄꯅ ꯈꯛ ꯎꯕ ꯑꯣꯏꯔꯝꯒꯅꯤ ꯃꯤꯡ ꯑꯃꯅ ꯃꯁꯥ ꯁ꯭ꯋꯥꯏ ꯂꯥꯎ ꯌꯥꯔꯦꯁꯦ ꯃꯈꯥ ꯇꯥꯔꯒꯅꯨ ꯇꯨ ꯑꯁꯤꯒꯤ ꯊꯣꯡꯒꯥꯜꯁꯤꯗꯅꯤ ꯑꯃꯥꯏꯕ ꯇꯣꯂꯦꯟ ꯍꯣꯏꯒꯤ ꯊꯣꯡꯒꯥꯜꯗꯣ ꯑꯁꯨꯝꯅ ꯃꯈꯣꯏ ꯃꯉꯥꯗꯣ ꯇꯨꯡꯗ ꯃꯥꯡꯗ ꯍꯦꯛ ꯑꯃꯥꯏꯕ ꯇꯣꯂꯦꯟ ꯍꯣꯏꯒꯤ ꯊꯣꯡꯒꯥꯜ ꯑꯁꯤꯗ ꯍꯦꯛ ꯆꯪꯉꯛꯄꯒ ꯃꯤꯉꯝꯕꯒꯤ ꯃꯁꯥꯗ ꯀꯔꯤꯒꯨꯝꯕ ꯁꯥꯎꯝ ꯑꯃ ꯐꯪꯂꯤꯕ ꯁꯥꯎꯝ ꯑꯁꯤꯅ ꯇꯥꯛꯄꯗꯤ ꯌꯨꯝ ꯑꯁꯤꯗ ꯃꯈꯣꯏꯅ ꯆꯪꯂꯨꯕ ꯃꯇꯝꯗ ꯀꯔꯤꯒꯨꯝꯕ ꯈꯨꯗꯣꯡꯊꯤꯕ ꯑꯃ ꯊꯣꯛꯂꯒꯅꯤ ꯍꯥꯏꯕꯒꯤ ꯁꯃꯤꯟ ꯐꯪꯍꯜꯂꯤꯕꯅꯤ ꯑꯗꯨꯕꯨ ꯄꯟꯊꯔꯨꯕ ꯇꯧꯗꯦ ꯃꯅꯥꯎꯁꯤꯡ ꯑꯗꯨꯅꯒ ꯀꯤꯕꯅꯤ ꯄꯔꯞ ꯆꯪꯉꯛ ꯁꯨꯃꯥꯡꯗꯨꯗ ꯂꯦꯞꯂꯒ ꯏꯇꯥꯎ ꯑꯃꯥꯏꯕ ꯇꯣꯂꯦꯟ ꯅꯇꯥꯎ ꯃꯤꯉꯝꯕꯅꯤ ꯇꯥꯝꯂꯕ ꯆꯤꯡꯅꯨꯡꯈꯣꯜꯗꯒꯤ ꯂꯥꯛꯄꯅꯤ ꯏꯇꯥꯎꯗ ꯀꯔꯤꯒꯨꯝꯕ ꯑꯔꯨꯕ ꯋꯥ ꯑꯃ ꯇꯝꯒꯦ ꯍꯥꯏꯗꯨꯅ ꯑꯍꯤꯡ ꯑꯁꯤꯃꯗꯤ ꯅꯈꯣꯏꯒꯤ ꯈꯨꯜꯒꯤ ꯈꯣꯟꯖꯦꯜ ꯑꯗꯣꯝꯗ ꯂꯦꯛꯂꯤ ꯅꯣꯡ ꯉꯥꯟꯐꯨꯡ ꯇꯧꯔꯛꯄꯁꯤꯗ ꯑꯩꯈꯣꯏ ꯆꯪꯖꯔꯛꯄꯅꯤ ꯌꯥꯔꯒꯗꯤ ꯏꯇꯥꯎ ꯑꯃꯨꯛꯇ ꯌꯥꯍꯧꯕꯤꯔꯛꯇꯨꯅ ꯊꯣꯡ ꯍꯥꯡꯗꯣꯛꯄꯤꯔꯝꯃꯣ ꯑꯩꯈꯣꯏ ꯄꯥꯎ ꯑꯁꯤ ꯇꯝꯖꯔꯝꯂꯒ ꯈꯨꯗꯛꯇ ꯑꯃꯨꯛ ꯈꯨꯜ ꯍꯟꯈꯤꯒꯗꯕ ꯉꯁꯥꯏꯗꯒꯤ ꯍꯟꯖꯤꯟ ꯉꯥꯡꯂꯤꯕ ꯂꯥꯎꯔꯤꯕꯗꯣ ꯃꯌꯣꯝꯕꯤꯗꯨꯅ ꯇꯥꯔꯕ ꯑꯣꯏ ꯏꯃꯥ ꯃꯄꯥꯜꯗ ꯀꯅꯥꯒꯨꯝꯕ ꯑꯃ ꯂꯥꯛꯂꯤ ꯑꯩꯈꯣꯏꯗ ꯀꯧꯔꯛꯂꯤꯕꯁꯤ ꯌꯦꯡꯉꯣ ꯏꯃꯥꯒꯤ ꯏꯕꯦꯝꯃ ꯂꯥꯏ ꯐꯠꯇꯕꯒ ꯑꯣꯏꯔꯝꯅꯤ ꯇꯨꯃꯤꯟꯅ ꯂꯩꯊꯣꯛꯎꯗ ꯅꯠꯇꯦ ꯏꯃꯥ ꯃꯤꯉꯝꯕ ꯀꯀꯥꯏꯗꯅꯒ ꯍꯥꯏ ꯃꯃꯥꯡꯒꯤ ꯃꯇꯝꯗ ꯏꯄꯥ ꯇꯣꯂꯦꯟꯒꯒꯤ ꯃꯔꯨꯞ ꯁꯥꯟꯅꯕ ꯅꯤꯄꯥꯗꯨ ꯅꯠꯇꯕ꯭ꯔꯅꯤ ꯀꯔꯤ ꯍꯥꯏꯕ ꯏꯃꯥꯒꯤ ꯏꯕꯦꯝꯃ ꯃꯈꯣꯏ ꯑꯅꯤꯗꯣ ꯄꯔꯞ ꯊꯣꯛꯂꯤ ꯉꯥꯏꯀꯣ ꯑꯩꯗꯤ ꯏꯄꯥꯕꯨ ꯄꯥꯈꯠꯂꯨꯔꯤ ꯃꯁꯛ ꯐꯅ ꯈꯪꯅꯕ ꯃꯤ ꯑꯃ ꯑꯣꯏꯔꯕꯁꯨ ꯑꯌꯨꯛꯀꯤ ꯃꯇꯝꯗ ꯅꯠꯇ꯭ꯔꯕꯗꯤ ꯅꯨꯃꯤꯗꯥꯡ ꯑꯍꯤꯡꯒꯤ ꯃꯇꯝꯗ ꯊꯣꯡ ꯍꯥꯡꯇꯣꯛꯎ ꯍꯥꯏꯗꯨꯅ ꯍꯥꯏꯔꯕꯁꯨ ꯍꯥꯡꯕ ꯌꯥꯗꯦ ꯍꯥꯏꯔꯤꯕꯗꯨꯗꯤ ꯍꯧꯖꯤꯛꯇꯤ ꯅꯣꯡꯁꯨ ꯉꯥꯟꯗ꯭ꯔꯤ
Imagi bema, ima isane, are madamang batay. Mapala dom naging may ngambadon, lahak-lak na nagkaurak. Noong di mapung pa ng ngan ribanin. Makoy, sumang silap kuy niya laybat, masasi hay narakta bagumtaw. Amok-amok siya tusong mugumtaw. Makoy Maria dati. Kula pa, karato na kaubiyo. Lambi lamjaw siya. Karigumba kibagi siya ungkar uba pang laykoy na. Tug siya mugtahangan biyo. Itaw ang ay batolen. Nataw mingam ba ni? Karigi itaw na pakatpiri ba no? Ay ko'y lamtap na laki siya ba ni? Tinmulay mo na saklo lang mo sunat siya di. Tong siya mugtahangan kay durabagi. Ay bagan ng udi. Tongkala domdi, sagol sayang katong lagamako tang sangpa, mako yaw da ba yay tammudo. Sagol kongin pongong lao na tang naga, tau sila libudo ko. Makoy mga ado pambay layta, mangol tam panman chungkali. Dari mapando be hek yawan, tangan no hay sila. Ado, mangol dari ado di kakat pangamdray, namay ko tolen di mayom sila. Makoy mga ado, matawag payan, yung dagi mangol faklang tap namay, mule tawul suda na lay. Asum na, piwa masi yorak labaduda. Lucy adu di yam na bakala. Makoy da, akiya kang pirak libra kaya. Kumde tumin, pong masi adu dala. Makoy mga to ama na ama yam na kina. Why kaya suhay na pundok na rin. Kulak pa, hawsi kita na tabra niya itang bakay ba to. Ay koy kangutak ta siya batari. Ay koy yung dakaramnahan gani. Asiram nida. Tangsang musin mo ba sang mo dapay lagay ko'y mga asib kaklagahat lagi hay bagi matagom kaya da tuna tongga la som lagi tau silak liba mingam ba na ngay ko na ko'y tumin amok talay sige ay tamba hay liba ko'y masig ay ko'y na mako'y digin nantok laga set pa hay ba si awa ba madi ko'y gadawin adra ay ko'y manggola siya noong nan ba faw dilayas itaw ang may batolen yung gimanggola si Pao ni Mang nagkakatpangamdi. Sintaw mahagso. Ngay na tumtag rabar kang dinong alam dahil sila. Kau balang basutadi. Asyong na makoy amag-amagawari sa nariba to. Imong dalay riba Lucia doon natitay. Ado tong hang. Noongan mga ikisihay na masama yung may makoy nito ngayon na layo. Matamdi kang awdi. Noong pong ngalakli. Korang hong mahagso kingarakli. Mama masyado ito kung siya ito nga ito na. Makoy, uirom tawar ka lang. Matamas sila mayuwang dito na. Ima. Ima gibe ma. No nga la basala. No nga la mali ma. Usik waya kaya aso. Lahak-lak na nagkong. Ado ka to iye mo ima. Ay ko'y giyong gi. Sasil gi ako bakarak sila ginugsagi mga pusilak liba sila ima. Ngalay. Kung jawa do hang to. Ang ako fang, mingamba amadi, makoy marido yam na kina, paglang ato na nga na uy na laya. Kasi nga na, imagi mayuambi, nahang na hayo siyong makoy sidi, asina na pagi mataw mingamba hayo doon, ado ka tayo sinamahaki manay maroy nga agdan. Asyong na iyo asina, mingamba amadi, manay roy singa doso. Mamit singa doon. Langsang lakugi, Lucia sinasu. Ayok di mafamasida, saksaro, aduga hangi hayraba su hanbiu, saksinjagi haydra su hayram, tawal fangjagi hayram. Adu, makoy singnung kuldo, oy horiba pum namak, Lucia mafamda, tamli. Minga modonasu, Lucia su, mapuro iba na kongset kriba, kongsan kriba dugi maram data. Mingam ban, makupay. Karima taw no di. Itaw na, matamgi kang londa, ko ito na set krabadi, karama matamda amu. Ayang paura ka ni hay basu, ay ko'y natambak ang basu ng manati. Ay ko'y gikulda siyong do ihawri ba ka? Fatra ba yairam liengi, ay gisak mga na ba na, maniyay oy ba to? Kutpay siya na matamkuy tanapay ta kiba ta harabadi. Kalu daw akalsi. Lucina. Ato kiti tada karisyo kanbigan. Ataw atu matamda taywang palas siya amu halaglagan. Maduga ay warampum na magtutam siya lagi. Asyum na makoy, pukmen pa umay na rin. Makoy makhatang badalay ribi, mayong bigi mamatuan mi, makoy yung matuday.
ꯀꯔꯤꯒꯨꯝꯕ ꯈꯣꯟꯖꯦꯜ ꯈꯔ ꯈꯛ ꯇꯥꯈꯤ. ꯌꯥꯝꯅ ꯋꯥꯅ ꯑꯌꯣꯟ ꯑꯍꯦ ꯆꯟꯕꯒꯤ ꯈꯣꯟꯖꯦꯜ. ꯅꯤꯄꯥ ꯃꯈꯣꯏ ꯃꯉꯥꯗꯨꯁꯨ ꯐꯨꯛ ꯍꯧꯒꯠꯂꯤ. ꯂꯨꯁꯤ ꯑꯃꯗꯤ ꯃꯌꯣꯝꯕꯤꯗꯨꯁꯨ ꯀꯤꯅ ꯅꯥꯀꯜ ꯑꯗꯣꯝꯗ ꯌꯦꯡꯉꯒ ꯂꯩ. ꯃꯤꯉꯝꯕꯅ ꯑꯁꯣꯝꯗ ꯑꯅꯥꯕ ꯌꯥꯎꯕ꯭ꯔꯅ ꯍꯤꯔꯤꯕꯁꯤꯕꯣ ꯑꯩꯈꯣꯏ ꯑꯃꯨꯛꯇ ꯆꯪꯂꯒ ꯌꯦꯡꯉꯨꯏ. ꯅꯃꯥꯅꯆꯥꯗꯤ ꯂꯦꯡꯗꯅ ꯂꯩꯔꯝꯃꯣ. ꯂꯨꯁꯤꯅ ꯍꯥꯏꯕꯒ ꯅꯪꯍꯧꯗꯦ. ꯃꯈꯣꯏ ꯃꯉꯥꯗꯣ ꯄꯔꯞ ꯄꯔꯞ ꯌꯨꯝꯊꯪꯅꯕꯒꯤꯗꯨꯗ ꯆꯪꯈ꯭ꯔꯦ. ꯁꯝꯕꯜ ꯑꯗꯨ ꯐꯥꯎꯔꯒ ꯅꯤꯂꯤꯠꯆꯤꯟꯈ꯭ꯔꯦ. ꯂꯨꯁꯤ ꯑꯃꯗꯤ ꯃꯌꯣꯝꯕꯤꯁꯨ ꯇꯨꯡ ꯏꯜꯂꯦ. ꯃꯪꯒꯣꯜ ꯑꯗꯨꯗ ꯑꯀꯤꯕ ꯐꯪꯅ ꯃꯈꯣꯏ ꯃꯉꯥꯗꯨꯗꯤ ꯍꯦꯛ ꯎꯕꯗ ꯃꯕꯨꯛ ꯃꯊꯛ ꯃꯈꯥ ꯑꯣꯟꯈ꯭ꯔꯦ. ꯑꯣ ꯍꯥꯏꯗꯨꯅ ꯎꯊꯣꯛ. ꯃꯌꯣꯝꯕꯤꯒꯤ ꯃꯃꯥꯇꯣꯟ ꯑꯗꯨ ꯃꯁꯥꯁꯤꯕꯨ ꯃꯇꯨꯞ 3 ꯊꯣꯛꯅ ꯀꯛꯂꯒ ꯃꯁꯣꯏ ꯇꯥꯗꯨꯅ ꯂꯩ. ꯃꯁꯥꯒꯤ ꯃꯇꯨꯞ ꯑꯃꯅ ꯌꯣꯔꯤ ꯃꯈꯥ ꯑꯗꯨꯗ ꯇꯥꯔꯒ ꯂꯩ. ꯑꯗꯨꯒ ꯃꯁꯥꯒꯤ ꯃꯇꯨꯞ ꯑꯃꯅ ꯃꯪꯒꯣꯜꯒꯤ ꯙꯔꯤ ꯃꯁꯦꯠ ꯑꯗꯨꯗ ꯌꯥꯜꯂꯒ ꯂꯩ. ꯑꯗꯨꯒ ꯆꯅꯤꯡꯗꯨꯗꯒꯤ ꯀꯣꯛꯇꯣꯟ ꯐꯥꯎꯕ ꯃꯈꯨꯠ ꯃꯁꯥꯁꯨ ꯌꯥꯎꯅ ꯃꯪꯒꯣꯜ ꯂꯝꯌꯥꯏꯗꯨꯗ ꯑꯌꯣꯟ ꯑꯍꯦꯠ ꯆꯟꯗꯨꯅ ꯂꯩ. ꯃꯗꯨ ꯎꯕꯗ ꯃꯈꯣꯏ ꯃꯉꯥꯗꯨ ꯑꯃꯨꯛꯇ ꯑꯣꯏꯕ ꯂꯣꯏꯈ꯭ꯔꯦ. ꯑꯀꯤ ꯄꯥꯈꯠꯄꯅꯁꯨ ꯂꯣꯏ. ꯃꯌꯣꯝꯕꯤꯗꯨ ꯂꯨꯁꯤꯅ ꯃꯃꯤꯠ ꯈꯨꯝꯖꯤꯜꯂꯤ. ꯑꯣꯏꯔꯤꯕ ꯃꯑꯣꯡ ꯇꯧꯏ. ꯃꯈꯣꯏꯅ ꯍꯦꯛ ꯃꯅꯥꯛ ꯌꯧꯁꯤꯜꯂꯛꯄꯒ ꯀꯦꯕꯥꯛ ꯂꯩꯕꯤ ꯃꯌꯣꯝꯕꯤꯒꯤ ꯃꯃꯥꯇꯣꯟ ꯑꯗꯨꯗꯨ ꯁꯤꯔꯤ. ꯃꯤꯉꯝꯕ ꯑꯣꯏꯔꯤꯕ ꯃꯑꯣꯡ ꯃꯇꯧꯗꯨꯗ ꯃꯨꯟꯅ ꯌꯦꯡꯉꯤ. ꯃꯊꯤꯕꯣꯡ ꯃꯔꯤꯜꯒꯥꯗꯨ ꯄꯨꯡꯆꯥꯏ ꯆꯥꯏꯗꯅ ꯉꯥ ꯁꯦꯝꯕꯁꯤ ꯃꯉꯥꯏꯔꯤ. ꯁꯦꯝꯂꯤꯕꯁꯤ ꯃꯀꯛ ꯍꯨꯟꯊꯣꯛꯄꯅꯤꯗꯅ. ꯆꯠꯂꯣ. ꯑꯣꯏꯔꯤꯕ ꯃꯑꯣꯡ ꯃꯇꯧ ꯑꯁꯤ ꯌꯦꯡꯗꯨꯅ ꯂꯩꯕ ꯍꯧꯅꯗꯦ. ꯅꯈꯣꯏ ꯌꯨꯝ ꯑꯁꯤꯒꯤ ꯌꯦꯅꯈꯥ ꯂꯨꯈꯥꯗ ꯀꯔꯤ ꯂꯩꯕꯒꯦ ꯍꯥꯏꯕꯗꯣ ꯕꯣꯔꯥ ꯈꯥꯎꯒꯨꯝꯕ ꯂꯩꯕ꯭ꯔꯥ ꯍꯥꯏꯕꯗꯨ ꯌꯦꯡꯉꯨ. ꯍꯛꯆꯥꯡ ꯑꯁꯤ ꯃꯐꯝ ꯆꯥꯅ ꯑꯩꯈꯣꯏꯅ ꯄꯨꯝꯕꯤꯔꯝꯂꯁꯤ ꯃꯥꯒꯤ ꯊꯋꯥꯏꯗꯨꯁꯨ ꯏꯪꯅ ꯆꯤꯛꯅ ꯂꯩꯔꯝ ꯂꯩꯅ ꯇꯤꯟꯈꯤꯅꯕꯒꯤꯗꯃꯛꯇ. ꯃꯇꯝ ꯑꯁꯤꯗꯗꯤ ꯀꯔꯝꯅ ꯀꯨꯁꯜꯂꯨꯒꯅꯤ? ꯃꯤꯉꯝꯕꯒꯤ ꯃꯅꯥꯏꯔꯣꯏꯁꯤꯡ ꯑꯗꯨꯅ ꯌꯦꯅꯈꯥ ꯂꯨꯈꯥꯗ ꯀꯣꯏꯊꯤ ꯊꯤꯕ ꯃꯇꯝꯗ ꯕꯣꯔꯥ ꯈꯥꯎ 2-3 ꯐꯪꯏ. ꯕꯣꯔꯥ ꯈꯥꯎ 2-3ꯗꯨꯗ ꯍꯛꯆꯥꯡ ꯑꯗꯨ ꯃꯈꯣꯏ 3ꯅ ꯍꯥꯞꯆꯤꯟꯕꯤ. ꯑꯗꯨꯒ ꯌꯨꯝ ꯑꯁꯤꯒꯤ ꯏꯪꯈꯣꯜ ꯃꯇꯣꯜ ꯑꯗꯨꯗ ꯇꯧꯔꯦ ꯍꯥꯏꯔꯒ ꯀꯕꯛ ꯇꯧꯔꯒ ꯐꯨꯝꯖꯤꯟꯈ꯭ꯔꯦ. ꯂꯨꯁꯤ ꯑꯃꯗꯤ ꯃꯌꯣꯝꯕꯤꯗꯨꯗꯤ ꯂꯨꯁꯤ ꯍꯣꯏꯒꯤ ꯃꯪꯒꯣꯜꯗꯨꯗ ꯐꯝꯗꯨꯅ ꯀꯞꯂꯤ. ꯑꯣꯏꯈ꯭ꯔꯤꯕ ꯃꯑꯣꯡ ꯃꯇꯧꯗꯨꯗ ꯃꯤꯉꯝꯕ ꯑꯃꯗꯤ ꯃꯈꯣꯏ ꯃꯔꯤꯗꯨꯁꯨ ꯃꯐꯝ ꯑꯁꯤꯗ ꯃꯈꯥ ꯇꯥꯅ ꯂꯩꯊꯅꯤꯡꯕ ꯐꯥꯎꯗ꯭ꯔꯤ. ꯏꯕꯦꯝꯃ ꯂꯨꯁꯤ, ꯇꯝꯌꯥꯊꯦꯜ ꯈꯨꯜꯅꯁꯤꯗꯤ ꯅꯣꯔꯣꯛꯀꯤ ꯃꯁꯛ ꯑꯣꯏꯔꯦꯗꯅ. ꯅꯈꯣꯏ ꯅꯃꯥꯅ ꯆꯥꯕ ꯃꯐꯝ ꯑꯁꯤꯗ ꯂꯩꯕꯗ ꯈꯨꯗꯣꯡ ꯆꯥꯒꯗꯕ ꯃꯥꯟꯗ꯭ꯔꯤ. ꯌꯥꯔꯒꯗꯤ ꯑꯩꯈꯣꯏ ꯂꯥꯛꯂꯤꯉꯩꯁꯤꯗ ꯑꯩꯈꯣꯏ ꯅꯃꯥꯅ ꯆꯥꯒꯤ ꯇꯪ ꯇꯥꯕ ꯃꯐꯝ ꯑꯃ ꯁꯤꯟꯕꯤꯗꯨꯅ ꯂꯩꯔꯨꯕꯅ ꯐꯒꯗ꯭ꯔꯥ? ꯅꯈꯣꯏꯒꯤ ꯑꯁꯤꯗꯩꯗꯤ ꯑꯩꯈꯣꯏꯒꯤ ꯆꯤꯡꯅꯤꯡ ꯈꯨꯜꯗꯨꯅ ꯌꯥꯝꯅ ꯍꯦꯟꯅ ꯁꯥꯐꯈ꯭ꯔꯦ. ꯂꯨꯁꯤꯅ ꯗꯥꯗꯥ, ꯃꯗꯨꯃꯗꯤ ꯍꯥꯏꯕꯤꯔꯅꯨ. ꯏꯄꯨꯔꯣꯏꯕꯁꯨ ꯈꯣꯌꯨꯝ ꯂꯥꯏ ꯄꯔꯩ ꯁꯦꯠꯇꯨꯅ ꯂꯩꯈ꯭ꯔꯦ. ꯏꯃꯥ ꯏꯆꯥꯗꯤ ꯃꯐꯝ ꯑꯁꯤꯗ ꯑꯗꯨꯃꯛ ꯂꯩꯖꯍꯧꯔꯒꯦ. ꯈꯨꯜ ꯑꯁꯤ ꯊꯥꯗꯣꯛꯇꯨꯅ ꯆꯠꯂꯨꯕꯗ ꯏꯃꯥ ꯏꯆꯥꯒꯤꯁꯨ ꯑꯔꯣꯏꯕ ꯑꯣꯏꯒꯗꯧꯔꯤꯕꯅꯤ. ꯑꯩꯁꯨ ꯏꯀꯥꯎꯕ ꯀꯥꯎꯏ. ꯐꯔꯦ, ꯏꯇꯥꯎ ꯇꯣꯂꯦꯟ ꯃꯍꯥꯛꯄꯨ ꯆꯦꯛꯁꯤꯟꯅ ꯌꯦꯡꯁꯤꯟꯗꯨꯅ ꯀꯔꯤꯗ ꯁꯣꯏꯈꯤꯒꯗꯒꯦ ꯍꯥꯏꯕꯗꯣ ꯅꯈꯣꯏ ꯅꯃꯥꯅ ꯆꯥꯅ ꯉꯥꯛꯄꯤ ꯁꯦꯟꯕꯤꯗꯨꯅ ꯂꯩꯌꯨꯀꯣ. ꯃꯍꯥꯛꯅ ꯇꯥꯏꯕꯪ ꯐꯥꯎꯔꯛꯂꯕ ꯀꯥꯟꯗ ꯅꯣꯔꯣꯛꯀꯤ ꯀꯣꯝꯒꯨꯝꯅ ꯑꯣꯏꯔꯤꯕ ꯅꯈꯣꯏꯒꯤ ꯇꯝꯌꯥꯊꯦꯜ ꯈꯨꯜꯒꯤ ꯄꯥꯞ ꯆꯦꯜꯂꯕ ꯃꯐꯝ ꯑꯁꯤꯕꯨ ꯀꯣꯛꯊꯣꯛ ꯆꯥꯝꯊꯣꯛꯄꯁꯨ ꯑꯣꯏꯁꯅꯨ. ꯍꯌꯨꯝꯁꯤꯗꯕ ꯍꯨꯟꯊꯣꯛꯄꯅꯤꯗ. ꯑꯗꯨꯗꯤ ꯅꯕꯨꯡ ꯑꯩꯈꯣꯏꯁꯨ ꯌꯧꯔꯒꯦ. ꯄꯥꯎꯗꯨ ꯏꯇꯥꯎ ꯇꯣꯂꯦꯟꯗ ꯅꯍꯥꯛ ꯁꯣꯏꯗꯅ ꯇꯝꯃꯨꯀꯣ. ꯑꯁꯨꯝꯅ ꯍꯥꯏꯔꯒ ꯃꯈꯣꯏ ꯃꯉꯥꯗꯨꯁꯨ ꯃꯔꯤ ꯊꯣꯡꯒꯥꯜ ꯇꯝꯅ ꯊꯣꯛꯈ꯭ꯔꯦ. ꯂꯨꯁꯤꯁꯨ ꯃꯁꯥ ꯃꯌꯣꯝꯕꯤꯗꯕꯨ ꯀꯣꯟꯅ ꯍꯤꯡꯅ ꯀꯞꯇꯨꯅ ꯌꯦꯡꯉꯒ ꯂꯩ. ꯌꯨꯝ ꯊꯪꯅꯕꯗꯨꯗ ꯑꯗꯨꯝꯅ ꯍꯦꯛ ꯃꯤꯁꯤ ꯆꯥꯗꯨꯅ ꯁꯤꯔꯒ ꯂꯩꯔꯝꯕꯗꯨꯗ ꯀꯔꯝꯕ ꯅꯨꯄꯤ ꯑꯣꯏꯕꯤ ꯑꯉꯥꯡ ꯑꯣꯏꯕꯤꯅꯗꯤ ꯃꯈꯣꯏ ꯌꯨꯝ ꯑꯁꯤꯗꯕꯨ ꯂꯩꯅꯤꯡꯒꯗꯕ, ꯌꯨꯝ ꯑꯁꯤꯗꯕꯨ ꯆꯥꯅꯤꯡ ꯇꯥꯅ ꯂꯩꯕ ꯉꯝꯒꯗꯕ? ꯃꯈꯣꯏꯅ ꯍꯦꯛ ꯆꯠꯈꯤꯕꯒ ꯃꯃꯥ ꯃꯆꯥꯗꯣ ꯏꯃꯨꯡꯗ ꯊꯣꯡꯁꯤꯟꯅ ꯂꯣꯟꯁꯤꯜꯂꯒ ꯂꯩ. ꯃꯈꯣꯏ ꯃꯉꯥꯗꯣ ꯂꯝꯕꯤꯗ ꯊꯣꯛꯂꯛꯅ ꯋꯥꯔꯤ ꯋꯥꯇꯥꯏ ꯀꯌꯥꯁꯨ ꯁꯥꯔꯤ. ꯈꯨꯂꯥꯛꯄ, ꯑꯩꯗꯤ ꯃꯈꯣꯏꯒꯤ ꯂꯝꯕꯤꯁꯤꯒ ꯆꯠꯀꯗꯕ ꯀꯤꯔꯤ. ꯍꯧꯖꯤꯛꯀꯤꯗꯨꯕꯨ ꯏꯃꯥ ꯄꯣꯡꯉꯩ ꯑꯗꯨꯒꯨꯝꯅ ꯃꯤꯌꯥꯊꯤꯅ ꯍꯥꯠꯄ ꯎꯗ꯭ꯔꯤ ꯍꯥꯏꯋꯥꯅꯤ. ꯉꯥ ꯐꯥꯎꯕ ꯑꯗꯨꯝꯅ ꯀꯅꯥꯅ ꯁꯦꯝꯅꯕꯒꯤ? ꯃꯃꯥ ꯃꯆꯥꯗꯣ ꯋꯥꯃꯒ ꯁꯤꯟꯅꯔꯝꯗ꯭ꯔꯦꯅꯤ. ꯃꯇꯨꯡꯗꯗꯤ ꯀꯅꯥꯒꯨꯝꯕ ꯃꯤꯑꯣꯏ ꯂꯥꯛꯂꯕꯁꯨ ꯌꯨꯝꯒꯤ ꯊꯣꯡ ꯍꯥꯡꯇꯣꯛꯂꯒꯅꯨ ꯍꯥꯏꯗꯅ ꯍꯥꯏꯔꯝꯗ꯭ꯔꯦ. ꯅꯣꯟꯊꯣꯛꯄꯅꯤꯗ.
ꯑꯩꯅ ꯈꯜꯂꯨꯔꯤꯕꯗꯨꯒ ꯃꯈꯣꯏꯒꯤ ꯇꯝꯌꯥꯊꯦꯜ ꯈꯨꯜꯒ ꯑꯣꯏꯔꯝꯂꯤꯕꯁꯤꯒꯗꯤ ꯀꯌꯥꯗ ꯈꯦꯠꯅꯔꯤꯕꯅꯣ ꯃꯈꯣꯏꯒꯤ ꯑꯣꯏꯔꯝꯂꯤꯕꯁꯤꯅ ꯐꯤꯕꯝꯁꯤ ꯑꯁꯨꯛꯀꯤ ꯃꯇꯤꯛ ꯁꯥꯊꯤꯔꯝꯃꯤ ꯑꯁꯨꯝꯅ ꯋꯥꯔꯤ ꯋꯥꯇꯥꯏ ꯇꯧꯗꯨꯅ ꯂꯥꯛꯄꯅ ꯊꯣꯡꯒꯥꯜ ꯑꯃꯒꯤ ꯃꯄꯥ ꯌꯧꯁꯤꯜꯂꯛꯏ ꯊꯣꯡꯒꯥꯜ ꯑꯗꯨꯒꯤ ꯃꯄꯥꯗꯨꯗꯁꯨ ꯑꯁꯤꯕ ꯍꯛꯆꯥꯡ ꯑꯃꯈꯛ ꯇꯥꯗꯨꯅ ꯂꯩꯔꯤꯕꯗꯨ ꯎꯏ ꯃꯀꯣꯛꯀ ꯇꯣꯉꯥꯟ ꯇꯥꯔꯒ ꯉꯁꯥꯏ ꯃꯝꯂꯤ ꯇꯧꯕ ꯃꯇꯝ ꯑꯗꯨꯗ ꯆꯪꯉꯛꯈꯤꯕ ꯃꯇꯝ ꯑꯗꯨꯗꯗꯤ ꯅꯒ ꯌꯦꯡꯂꯨꯗꯕꯅꯤꯅ ꯎꯗꯕꯅꯤ ꯍꯧꯖꯤꯛ ꯎꯕꯁꯤꯗ ꯃꯀꯣꯛꯀ ꯃꯁꯥꯒ ꯇꯣꯉꯥꯟ ꯍꯟꯅ ꯃꯔꯦꯡ ꯆꯠ ꯕꯨꯠ ꯂꯥꯎꯅ ꯑꯁꯤꯕ ꯍꯛꯆꯥꯡ ꯂꯩꯔꯤꯕꯗꯨ ꯎꯏ ꯑꯁꯨꯝꯅ ꯃꯈꯣꯏ ꯃꯉꯥꯗꯣ ꯆꯠꯅ ꯇꯝꯌꯥꯊꯦꯜ ꯈꯨꯜ ꯑꯁꯤꯒꯤ ꯈꯣꯟꯖꯦꯜ ꯑꯗꯨꯝ ꯐꯥꯎꯕ ꯆꯦꯜꯂꯤ ꯃꯈꯣꯏꯅ ꯆꯠꯈ꯭ꯔꯤꯕꯗꯨ ꯀꯔꯤꯒꯨꯝꯕ ꯁꯛꯎꯗꯕ ꯑꯃꯅꯗꯤ ꯋꯥꯔꯛ ꯁꯝꯕꯜ ꯂꯩꯄꯜꯗꯨꯗꯒꯤ ꯌꯦꯡꯗꯨꯅ ꯂꯩꯍꯧꯕꯒꯨꯝ ꯇꯧꯍꯧꯔꯤ ꯎꯆꯦꯜ ꯅꯥꯆꯤꯟꯅ ꯈꯨꯟꯒꯤ ꯈꯣꯟꯖꯦꯜ ꯑꯗꯨꯝ ꯐꯥꯎꯕ ꯌꯧꯔꯤ ꯉꯁꯥꯏ ꯃꯤ ꯑꯃꯅ ꯀꯣꯜꯒꯤ ꯈꯣꯟꯖꯦꯜ ꯑꯁꯤꯗ ꯃꯝꯂꯤꯕꯗ ꯆꯪꯉꯛꯄꯗ ꯎꯈꯤꯕꯗꯨ ꯑꯃꯨꯛꯀ ꯌꯦꯡꯁꯤꯜꯂꯨꯕ ꯃꯇꯝꯗꯗꯤ ꯈꯨꯟꯖꯤꯟꯒꯤ ꯌꯨꯝ ꯑꯁꯤꯗꯤ ꯁꯨꯃꯥꯡꯒꯗ ꯅꯥꯄꯤꯅ ꯋꯥꯡꯅ ꯏꯁꯣꯡ ꯂꯩꯔꯝꯃꯤ ꯑꯩꯅ ꯉꯁꯥꯏ ꯎꯈꯤꯕꯗꯨꯗꯤ ꯃꯤꯠ ꯄꯨꯡꯃꯨꯗ ꯎꯔꯤꯕ ꯑꯣꯏꯔꯤꯕ ꯇꯥꯔꯦ ꯍꯩ ꯃꯑꯣꯡ ꯑꯃꯅꯤꯀꯣ ꯃꯁꯤꯗ ꯇꯝꯌꯥꯊꯦꯜ ꯈꯨꯜ ꯑꯁꯤ ꯄꯥꯞꯀꯤ ꯃꯁꯛ ꯉꯥꯛꯇꯅꯤ ꯂꯥꯎ ꯈꯔ ꯊꯨꯅ ꯍꯜꯂꯧꯔꯁꯤ ꯆꯦꯟꯊꯣꯔꯛꯂꯒ ꯈꯣꯟꯖꯦꯜ ꯑꯗꯨꯗ ꯊꯝꯂꯝꯂꯤꯕ ꯃꯈꯣꯏꯒꯤ ꯃꯄꯣꯠ ꯃꯆꯩ ꯀꯌꯥ ꯑꯗꯨ ꯐꯤꯌꯣꯝ ꯅꯨꯡꯌꯣꯝꯗꯨ ꯄꯨꯔꯒ ꯑꯃꯨꯛ ꯆꯤꯡꯅꯨꯡ ꯈꯨꯜꯒꯤ ꯃꯥꯏꯀꯩ ꯇꯝꯅ ꯂꯥꯛꯈꯤꯕ ꯂꯝꯕꯤ ꯑꯗꯣꯝꯗ ꯅꯠꯇꯕ ꯑꯇꯣꯞꯄ ꯂꯝꯕꯤ ꯑꯃ ꯊꯤꯗꯨꯅ ꯆꯠꯈ꯭ꯔꯦ ꯑꯁꯣꯝꯗꯅ ꯑꯃꯨꯛ ꯀꯝꯗꯧꯔꯤꯕ ꯃꯇꯝꯗ ꯀꯣꯏꯗꯨꯅ ꯆꯠꯈꯤꯕ ꯑꯃꯥꯏꯕ ꯇꯣꯟ ꯃꯈꯣꯏꯒꯤ ꯑꯁꯤꯗꯗꯤ ꯅꯨꯡꯊꯤꯜꯒꯤ ꯃꯇꯝ ꯆꯞ ꯌꯨꯡꯕ ꯅꯨꯃꯤꯠꯅ ꯀꯣꯛꯇꯣꯜ ꯋꯥꯏꯕ ꯃꯇꯝ ꯑꯗꯨ ꯑꯣꯏꯕꯗ ꯉꯥꯏ ꯑꯃꯥꯏꯕ ꯇꯣꯂꯦꯟ ꯑꯗꯣ ꯃꯍꯥꯛ ꯋꯥꯈꯜ ꯀꯌꯥꯅꯤ ꯈꯜꯂꯤꯕ ꯀꯔꯝ ꯇꯧꯅ ꯃꯍꯥꯛꯅ ꯂꯩꯔꯤꯉꯩ ꯃꯇꯝ ꯑꯁꯤꯗ ꯃꯍꯥꯛ ꯃꯁꯥꯃꯛꯀꯤ ꯃꯃꯥ ꯃꯄꯥꯁꯤꯒ ꯅꯛꯁꯤꯟꯅꯅ ꯂꯩꯕ ꯌꯥꯒꯗꯕꯅꯣ ꯍꯥꯏꯕꯗꯨꯅ ꯈꯜꯂꯤꯕꯅꯤ ꯁꯝꯕꯜ ꯃꯅꯥꯛ ꯑꯗꯨꯗ ꯇꯞꯅ ꯃꯩ ꯐꯝꯂꯒ ꯇꯣꯂꯦꯟ ꯃꯆꯨꯜꯗꯁꯨ ꯑꯁꯨꯝꯅ ꯁꯨ ꯑꯃꯥꯏꯕ ꯁꯅꯥꯖꯥꯎꯕꯁꯤꯅ ꯌꯨꯝ ꯑꯁꯤꯗ ꯂꯩꯔꯤꯕ ꯃꯈꯩ ꯑꯩꯅ ꯈꯜꯂꯤꯕꯁꯤꯗꯤ ꯑꯣꯏꯒꯗꯕ ꯃꯥꯟꯗ꯭ꯔꯦ ꯌꯥꯒꯗꯕ ꯃꯥꯟꯗ꯭ꯔꯦ ꯃꯍꯥꯛꯇꯤ ꯑꯉꯥꯡ ꯎꯅꯗ꯭ꯔꯤ ꯐꯥꯎꯕꯗꯤ ꯍꯜꯂꯣꯏꯗꯧꯔꯤ ꯑꯗꯨꯒ ꯃꯍꯥꯛꯅ ꯉꯔꯥꯡꯗ ꯍꯥꯏꯈꯤꯕ ꯃꯍꯥꯛꯀꯤ ꯆꯍꯤ ꯑꯁꯤ 40 ꯁꯨꯔꯤ ꯑꯗꯨꯕꯨ ꯃꯍꯥꯛ ꯃꯇꯝ ꯀꯨꯏꯅ ꯍꯤꯡꯗꯕ ꯌꯥꯔꯣꯏꯗꯧꯔꯤ ꯑꯩꯅ ꯄꯣꯛꯂꯛꯂꯕ ꯀꯥꯟꯗ ꯃꯍꯥꯛꯀꯤ ꯊꯧꯗꯥꯡ ꯆꯥꯎꯅ ꯂꯩꯔꯤ ꯍꯥꯏ ꯃꯍꯥꯛꯀꯤ ꯆꯍꯤ ꯑꯁꯤꯕꯨ ꯅꯧꯅ ꯍꯪꯀꯠꯍꯟꯗꯨꯅ ꯅꯍꯥ ꯑꯃꯨꯛ ꯑꯣꯏꯒꯗꯧꯔꯤꯕ꯭ꯔꯥ ꯅꯍꯥꯟꯋꯥꯏ ꯑꯩꯅ ꯄꯥꯈꯪ ꯃꯆꯥ ꯐꯥꯔꯛꯄ ꯃꯇꯝ ꯑꯗꯨꯗ ꯃꯉꯣꯟꯗ ꯀꯣꯌꯨꯝ ꯂꯥꯏꯒꯤ ꯀꯔꯤꯒꯨꯝꯕ ꯃꯍꯩ ꯀꯌꯥ ꯇꯝꯕ ꯆꯠꯈꯤꯕ ꯃꯇꯝ ꯑꯗꯨꯗꯗꯤ ꯃꯍꯥꯛ ꯍꯧꯖꯤꯛ ꯑꯣꯏꯔꯤꯕ ꯆꯍꯤ ꯃꯍꯥꯛꯀꯤ ꯐꯤꯕꯝ ꯑꯁꯤꯗꯒꯤꯗꯤ ꯌꯥꯝꯅ ꯅꯍꯥ ꯑꯣꯏ ꯑꯩꯅ ꯍꯥꯏꯕ ꯆꯨꯝꯒꯅꯤ ꯃꯍꯥꯛ ꯑꯁꯤ ꯆꯍꯤ ꯍꯪꯀꯠꯅ ꯇꯅꯧꯅ ꯃꯍꯥꯛ ꯅꯍꯥ ꯑꯣꯏꯊꯣꯛꯅ ꯁꯣꯏꯗꯅ ꯂꯩꯔꯛꯀꯅꯤ ꯍꯪꯉꯛꯄꯅꯤꯀꯣ ꯑꯃꯥꯏꯕ ꯁꯅꯥꯖꯥꯎꯕꯒꯤ ꯃꯍꯩ ꯑꯩꯉꯣꯟꯗ ꯇꯥꯛꯄꯤ ꯇꯝꯕꯤꯈꯤꯗ꯭ꯔꯤꯕ ꯃꯍꯩ ꯀꯌꯥꯁꯨ ꯃꯍꯥꯛ ꯁꯣꯏꯗꯅ ꯂꯩꯔꯝꯒꯅꯤ ꯅꯨꯃꯤꯠ ꯑꯗꯨ ꯐꯥꯎꯕꯗꯤ ꯉꯥꯏꯔꯒꯦ ꯅꯨꯃꯤꯠ 4ꯅꯤꯗ ꯉꯥꯏꯔꯦꯗꯅ ꯑꯩꯒꯤ ꯄꯣꯛꯀꯗꯕ ꯅꯨꯃꯤꯠ ꯑꯗꯣ ꯍꯥꯏꯗꯨꯅ ꯑꯃꯥꯏꯕ ꯇꯣꯂꯦꯟꯁꯨ ꯃꯍꯥꯛ ꯋꯥꯈꯜ ꯃꯣꯟꯗ ꯅꯨꯡꯉꯥꯏꯅ ꯃꯈꯣꯏ ꯁꯝꯕꯜ ꯃꯆꯤ ꯑꯁꯤꯗ ꯉꯥꯔꯒ ꯂꯩ ꯃꯇꯝ ꯑꯁꯤꯗ ꯂꯩꯔꯛ ꯈꯨꯜꯂꯛ ꯑꯁꯤꯗ ꯂꯩꯁꯥꯕꯤ ꯃꯆꯥ ꯀꯌꯥꯁꯨ ꯋꯥꯔꯤ ꯋꯥꯇꯥꯏ ꯇꯧꯗꯨꯅ ꯆꯠꯅꯕ ꯌꯥꯎꯏ ꯄꯥꯈꯪ ꯃꯆꯥ ꯀꯌꯥꯅꯁꯨ ꯂꯛꯅꯗꯅ ꯆꯠꯂꯤ ꯑꯃꯥꯏꯕ ꯇꯣꯂꯦꯟ ꯑꯩꯅ ꯋꯥꯈꯜ ꯃꯪꯗꯨꯅ ꯂꯩꯔꯤꯕꯁꯤꯒ ꯈꯨꯜ ꯑꯁꯤꯒꯤ ꯍꯋꯥ ꯅꯨꯡꯁꯤꯠꯀꯥꯁꯤ ꯑꯃꯠꯇ ꯊꯦꯡꯅꯔꯨꯗ꯭ꯔꯦꯅ ꯍꯣꯏꯗ ꯉꯁꯤꯗꯤ ꯈꯨꯜ ꯑꯁꯤꯒꯤ ꯑꯀꯣꯏꯕ ꯂꯩꯔꯛ ꯈꯨꯜꯂꯛ ꯀꯌꯥꯗ ꯆꯠꯇꯅ ꯈꯨꯜ ꯑꯁꯤ ꯑꯩꯅ ꯄꯣꯛꯇ꯭ꯔꯤꯉꯩ ꯃꯇꯝ ꯏꯃꯥ ꯏꯄꯥꯅ ꯅꯍꯥ ꯑꯣꯏꯔꯤꯉꯩ ꯃꯇꯝꯗ ꯀꯔꯤ ꯀꯝꯗꯧꯔꯝꯕꯒꯦ ꯍꯥꯏꯕꯗꯣ ꯃꯨꯟꯅꯕꯨ ꯌꯦꯡꯊꯣꯛꯎꯒꯦ ꯍꯥꯏꯅ ꯃꯥꯒꯤ ꯐꯤ ꯑꯆꯧꯕꯗꯨ ꯏꯟꯁꯤꯜꯂꯦ ꯍꯥꯏꯔꯒ ꯃꯥꯒꯤ ꯂꯩꯍꯧꯔꯤꯕ ꯐꯤ ꯑꯗꯨꯅ ꯌꯣꯝꯁꯤꯜꯂꯒ ꯃꯐꯝ ꯑꯗꯨꯗ ꯊꯝꯃꯤ ꯑꯗꯨꯒ ꯂꯩꯁꯥꯕꯤ ꯃꯆꯥ ꯈꯔ ꯄꯥꯈꯪ ꯃꯆꯥ ꯈꯔꯅ ꯃꯇꯨꯡꯗ ꯏꯟꯅꯗꯨꯅ ꯂꯛꯅ ꯆꯠꯈꯤꯕꯗꯣ ꯃꯗꯨꯒꯤ ꯃꯇꯨꯡ ꯈꯔ ꯂꯥꯞꯂꯞ ꯃꯍꯥꯛꯅꯁꯨ ꯏꯟꯅꯗꯨꯅ ꯆꯠꯂꯤ ꯌꯦꯡꯉꯣꯅꯦ ꯃꯇꯝꯁꯤꯒꯤ ꯐꯤꯖꯣꯜꯁꯤ ꯈꯨꯗꯩ ꯃꯇꯦꯛ ꯑꯃꯃꯝ ꯁꯦꯠꯂꯦ ꯍꯥꯏꯔꯒ ꯄꯥꯈꯪ ꯄꯨꯀꯛ ꯐꯥꯔꯛꯄꯁꯤꯡ ꯑꯁꯤꯅ ꯃꯈꯣꯡ ꯑꯁꯤꯅ ꯁꯛꯔꯤꯛ ꯅꯨꯡꯔꯤ ꯃꯔꯛ ꯑꯁꯤꯗ ꯆꯠꯇꯅ ꯃꯈꯨꯠꯇ ꯋꯥ ꯁꯥꯁꯩ ꯑꯃꯁꯨ ꯄꯥꯏ ꯃꯀꯣꯛ ꯑꯁꯤꯗ ꯀꯣꯛꯌꯦꯠ ꯐꯤ ꯑꯃꯁꯨ ꯌꯦꯠ ꯅꯨꯡꯕꯨ ꯅꯨꯡꯁꯤꯈ꯭ꯔꯦꯗ ꯂꯩꯁꯥꯕꯤ ꯃꯆꯥꯁꯤꯡ ꯑꯁꯤꯅ ꯐꯅꯦꯛ ꯈꯣꯏꯗꯣꯝ ꯁꯦꯠꯂꯒ ꯊꯣꯏꯕꯤ ꯁꯝꯀꯛ ꯀꯛꯅ
Nipisu nupasu maraiba kasida malem lay abon namdiba. Asigumba maitay aikoy sanabisi. Aikoy matamdudadi karakazikti honglidago. Yawa pausana basu hariba wahay kaya nakoy na haiduna pausana riba. Masina suhena nung silang lasya nagkiba su ngamboy. Dong haidok na taraiba wahay na paukong san. Araiba wahay na paukong-pong madutaw dun sinabatuday. Asigumba pombi sigani nakuha na wari-watay taw dun tamoy ki apa mahakso. Pongdok na ba sinabuhe ng mahawa malayri hay. Amay ba tolenso matong puhin ina dun at ang laysasing ado yung mamada sangkri. Matama sila di anam ba na sanggayom sa loy na magsanaram. Amay ba tolay na do makoy kulgi kunjila siomda thorakli. Makoy kulgi kunjin awang thangbaduda lampak na layri. Lampak asida hausi paubdi mangmi poloy famadu saradriban. Angang masamang ubi kaya so kuday masamam sitlaga lak na fana sanariba. Amagi amada lak na fana sanari. Karamana lampaki masida sagay songbi sanari. Aduga karamana kulhok bisu sanari. Angang karamadi sayti kot bi sanadana. Kaawang siyan na ya langnari. Haish, taibang palamadin kungi kunjila suomdo iram ni basidi. Kaya adan wai krabadi yuni. Ay na angang oiringi matamdudadi asigom na lampag na toglaga sana basi. Kaya sanahan kitri ahal namal na suya kitri. Lampak sida mi puloy pa mga tulay rabanina. Mang sige mana sana ba yaroy tinmulay mo umnagani hayar. Ay matam na tayo layra kulagta sana ba ngakta. Hangang masanin tatat na yun silang iba sibo. Haya bungo masa tam na sa lunin ang bo. Tusan na naya yamang tiek patari. Angang masalo sa leblaga. Angaw ba nang nakarikang niya? Hay na mayahiga. Tore. Iyengo ni Tore siya. Yan nokli. Asyum na hangang nubi kaya na. Siyong panana sanariba. Liri sipa nung sitasin aso. Masada nung sagi numitsak yung mga ashabaga country. Matamasida, mamaoy di kaya na makutas sa ipayan, masasyung nasibo, numit yung mapaw yung dahan jalak tabi sana yahay na tanarak po siya. Tolin na do, lambi masiya madap hamli hayring, kaya doon ngayon kumaya mo kumiying. Asyong na tawring isilita. Mahang na laki ba, lampak asim, paurak to ng laki ba mapam. Lambi ya doon, lap. Amay ba tolin na sila. Iyeng nagalay ba to? Tolin mamay hikmitsa na rin ito pala. Mahag asya amay ba siya na jaw ba to? Sing na pamit iyeng ang magaloy na tolin sida iyeng na nalay ba? Tolin amay ba siya na jaw ba to? Ukini hay bagi matago mamay do kumsin siya na jaw ba? Asibo Aibo Ay pamukang da ba? Mamangi matamda ay na uda o kibamigom na siya muktab. Mun na kanjil luragadi asigong misi amok tadi tengadri daisyo. Masak mo si asang badi mandis. Ang ako po ay jarabasyo maraw ang madilay masi. Wakal so ibadi na manakas sang laga po min pangwin na baso hek iyado gumtaw. Matam di kangun haiba, lining tau sanami maki, at hoiba, huyum lai gato. Migo asida, ay gitamoy laga sida kanging singayda. Lining tau sanami nanay oiba, tola ba aibo, nahak nakaram makumhayda, yahan biriban o saruk yahan biriban. Nanay oiba ay na, ay asyeng kahadda. Nanay oiba ay na. Piyas yang manayom lihay rega. Nung tigi ira tauni na tamsar mamatang ikang hondo. Ay na lang payda labanina. Kanana su tawal sangon na rito.
masil sim na suan mapira sian mo tay thoksa amai ba sana jaw gi su haron wari khara de dum lai asum na mahak adu su tumung yum madum da mu hanjen kri sana jaw handak mu ko ying da leiram da du source saning tan hundoi sang di sang khai da masya ha ayo ai ikaw ko kaw khun ngi khunjel la som da thorak li ngai sida thang na ba khul amai ba tholan ma khoi yum phau da di yo ki ma karam ba yum da lei de ba gi hai ba do yum ma da chang si laga sakni phini ba sa do na yeng thok hai amai ba tole na do sana khul la sigi hek thang na ri ba khul la dom da la matam ma sida di amai ba tole na do yam na ha oi amai ba sana jaw ba hai ro ba di mahak na do yam na oi ra ba su ahal yam na sajani sa tagat tagat tik tumung hoi gi marol oi jara ba su mahang na ahan chaning ba si di kari da hai gon makut ta sa su amadi sung tha tha di amai ka si hek ta ahan mana ba ni hai mahang na khona jai amai ba tolen thonga la dom de gi sang yung ka si ihan han nge sa ba kui di bum play amai ba sana jaw do lei ta ba sa ha mangol da han na dik pham musibu ahan di man de na ma ki shapham sha o mani da na amai ba sana jaw ni da na ayum masibu mi lei bro mi lei ra ba di amuk ta thok piro ai gi sana ba khara khajik ta ha pio cha la mana numit kaya ni sara kang lak labani ai gi sana ba khajik ta ha pio kadai di ang ha wono ni lak ba si ai gi wa khol na ga isai ga ngang na nungai na lei je ramani momon nok ta na musi gi sakta thi manam sen ba si hek lak na wa khol ka si khangan hali hai leite nang na sa ga ba kari su leite to pa yum thang na ba gi da salu aduga nang na saning li ba do sarusu ai gi sa na ba khara khajik ta ha pio nak song soi na nungai ai pha na pan du sungam ni tauri ba si ngone hanu thang na saksiga pare nang ne amna saning laga di nge hak lairamu nang gi sa na ba ai kari lai ri ba ge hai bu yengu ki ge are ba lukhak oiram la ba su nang sa di sa ga ni ko hapu happy rab la ba di ai sa jara ge da lai jare kari gu ma khara di happy ho ba hai be lai ta di ni ma sigi nu pi si mana si ai khala bra khang di I be lai nang buta bra ne tolan gi nu pi I be lai do ho tare thok lai tanau mau nau oirak pa sa pham ni oi hai sina amai bas tolan gi loi na bi I be lai tu lagi ba si urabra karino sage mabuk sila me karino arai balu khak la sagom na khara puthoga hapio si thopani da masigi ni pa se mi sak la me laksari ba sida ngahak ta ngai biramu ko ai sa na ba kari no khara yengjerak amai ba tolan na si matam sidagi hauna ma sakni phini ba si kaya pamjadana tumak lai ma ki asigum lamcha sinani tani pa samjai da lawna hoduna samjai fauba sakni phini ba si kaya ya khidana mamangi matamda sakni ba ton jaw samjai na tathi ngang khi ba matam asidadi amai ba tolena lak liba koirak liba matam sidadi samjai singkhai ngan baga amata pok ladriga kari gumba patra amada sak kharaga en sang kharaga hap tun puthorakli kari de lairam la piyo mabuk selam ni yemada su sakse yamna nungsina bu urine sami phini ba oira ba su masak mung siga hairu rabadi ning thau go oira ba saktam sabani hai ha yu no ibe lai thida ni pa sidia ma ki nu pi ibe lai sin sarwa ga ni haining da haijeli tol han na sing amai ba tolena law raw ba phongdok sari ya adong gi ming ibe lai natra ai gi ming di kamai na khanglam liba hoi ai gi nu pi gi ming kamai na khanglam mi ai be lai nang bu lai sari ngai da masigi angau ba siga kamai na khangri ba no ne
ꯅꯪꯒꯤ ꯍꯧꯈꯤꯕ ꯋꯥꯔꯤ ꯂꯤꯈꯨꯟ ꯑꯩ ꯊꯤꯒꯠꯇꯕ ꯌꯥꯗꯦ ꯀꯅꯥꯅ ꯈꯪꯅꯤ ꯑꯉꯥꯎꯕꯁꯤ ꯅꯪꯅ ꯍꯨꯟꯗꯣꯛꯄꯤꯔꯝꯕꯗꯒꯤ ꯉꯥꯎꯗꯨꯅ ꯆꯥꯛꯅꯤꯕ ꯂꯥꯛꯄ꯭ꯔꯁꯨ ꯀꯥꯏꯅ ꯑꯃꯥꯏꯕ ꯇꯣꯜꯍꯟ ꯑꯁꯤ ꯃꯔꯩ ꯇꯨꯔꯩꯒ ꯇꯣꯜ ꯏꯕꯦꯜꯂꯩꯅ ꯃꯁꯤꯒꯤ ꯅꯤꯄꯥꯁꯤꯀꯣ ꯑꯩꯅꯗꯤ ꯍꯥꯏꯔꯤꯕꯁꯤ ꯂꯨꯍꯣꯡꯕꯗꯤ ꯊꯥ 2 ꯐꯥꯔꯛꯄꯗ ꯉꯥꯏꯔꯤ ꯃꯍꯥꯛꯀꯤ ꯃꯔꯩꯁꯤꯗ ꯑꯩ ꯉꯥꯎꯗꯨꯅ ꯆꯠꯀꯗꯧꯔꯤꯕꯅꯤ ꯑꯁꯤ ꯍꯥꯏꯔꯒ ꯏꯕꯦꯜꯂꯩ ꯁꯞꯇ꯭ꯔ ꯇꯧꯅ ꯆꯪꯈ꯭ꯔꯦ ꯑꯃꯥꯏꯕ ꯇꯣꯜꯍꯟꯒꯤ ꯃꯁꯨ ꯑꯩꯁꯨ ꯋꯥꯈꯜ ꯑꯣꯏꯗꯗꯅ ꯍꯦꯛ ꯄꯟꯊꯣꯛꯎꯏꯗ ꯆꯥꯛꯁꯤꯗꯤ ꯐꯣꯡ ꯐꯣꯡ ꯁꯥꯔꯤꯅꯤ ꯆꯥꯛꯁꯤ ꯅꯧꯅ ꯊꯣꯡꯒꯠꯄ ꯆꯐꯨꯗꯒꯤ ꯀꯣꯠꯊꯣꯔꯛꯄꯗꯨ ꯃꯥꯔꯤ ꯏꯁꯥ ꯑꯗꯨꯝ ꯆꯥꯊꯣꯛꯀꯦꯅ ꯍꯥꯏ ꯑꯃꯥꯏꯕ ꯇꯣꯜꯂꯦ ꯑꯗꯨꯗꯤ ꯃꯍꯥꯎꯅ ꯎꯆꯥꯔꯤ ꯇꯣꯜꯍꯟ ꯃꯈ꯭ꯋꯥꯡ ꯃꯦꯠꯂꯒ ꯃꯈ꯭ꯌꯥꯒ ꯆꯤꯛꯀꯅ ꯇꯣꯜꯂꯦꯅꯤ ꯃꯁꯤ ꯌꯦꯡꯉꯨꯅꯤ ꯑꯩꯒꯤ ꯅꯨꯄꯤꯒꯤ ꯃꯃꯤꯡꯒ ꯈꯪꯂꯝꯃꯤ ꯁꯛꯅꯤ ꯐꯤꯅꯤꯕꯁꯤꯒ ꯃꯥꯟꯅꯔꯒ ꯈꯠꯅꯕ ꯍꯧꯅꯗꯦꯗ ꯑꯩꯁꯨ ꯅꯨꯡꯊꯤꯜꯁꯤ ꯏꯁꯥꯁꯤ ꯋꯥꯔꯤꯅꯤ ꯅꯨꯃꯤꯠꯀ ꯌꯨꯡꯈꯠꯂꯛꯄꯅꯤ ꯉꯥꯏꯍꯥꯛꯇ ꯑꯗꯨꯝ ꯐꯝꯃꯦꯔꯒ ꯁꯤꯗꯕꯨ ꯍꯤꯞꯊꯒꯦ ꯍꯥꯏ ꯍꯤꯞꯊꯕꯒ ꯑꯃꯥꯏꯕ ꯇꯣꯜꯂꯦ ꯍꯥꯏꯅ ꯈꯧꯗꯦꯡ ꯇꯣꯜꯍꯟꯗꯨ ꯈꯪꯕ꯭ꯔꯦ ꯍꯩ ꯑꯉꯥꯎꯕ ꯆꯥꯛꯇꯣ ꯑꯁ꯭ꯋꯥꯏ ꯄꯨꯊꯣꯛꯑꯒ ꯆꯥꯔꯨꯕ ꯀꯩꯗꯧꯏ ꯃꯪꯒꯣꯜ ꯙꯔꯤꯗꯨ ꯅꯈꯣꯡꯒ ꯌꯥꯟꯊꯥꯗꯅ ꯐꯝꯂꯒ ꯆꯥꯔꯤꯕꯗꯨꯕꯨ ꯈꯨꯄꯥꯛꯁꯤꯅ ꯁꯦꯠꯆꯜꯂꯛꯇꯅꯀꯣ ꯆꯦꯡꯁꯥꯏꯕꯪꯒ ꯇꯣꯏꯅꯤ ꯅꯪ ꯇꯣꯜꯂꯦꯅ ꯑꯩꯅ ꯆꯥꯔꯤꯕꯁꯤꯗ ꯌꯦꯜꯂꯛꯀꯅꯨꯗ ꯑꯩꯅ ꯅꯍꯥꯛꯀꯤ ꯅꯐꯝꯗ ꯃꯤꯆꯩ ꯑꯌꯥꯛꯄ ꯆꯩꯔꯝꯂꯕꯗꯤ ꯄꯥꯟꯅꯤꯡꯉꯥꯏ ꯋꯥ ꯂꯩꯇꯦ ꯆꯥꯕ ꯊꯛꯄ ꯍꯥꯏꯕꯁꯤꯗꯤ ꯑꯇꯣꯟꯕ ꯃꯤꯅꯥꯏ ꯑꯣꯏꯔꯕꯁꯨ ꯑꯉꯥꯎꯕ ꯑꯣꯏꯔꯕꯁꯨ ꯆꯞ ꯃꯥꯟꯅ ꯌꯦꯠꯅꯔꯣꯏꯗꯕꯅꯤꯅꯤ ꯇꯣꯜꯍꯟꯗꯨ ꯇꯨꯃꯤꯟꯅ ꯂꯩꯈ꯭ꯔꯦ ꯑꯃꯥꯏꯕ ꯇꯣꯜꯍꯟ ꯆꯥꯕꯗꯨ ꯂꯣꯏꯔꯒ ꯄꯥꯇ꯭ꯔ ꯑꯗꯨ ꯃꯪꯒꯣꯜꯒꯤ ꯙꯔꯤꯗꯨ ꯊꯣꯛ ꯂꯥꯎꯅ ꯊꯝꯃꯤ ꯑꯗꯨꯒ ꯃꯈꯨꯠꯇ ꯆꯥꯛ ꯇꯩꯔꯤꯕꯁꯤꯡ ꯑꯗꯨ ꯂꯦꯛꯅ ꯁꯨꯝ ꯇꯣꯜꯍꯟꯗꯕꯨ ꯍꯥꯏꯔꯦ ꯅꯪ ꯀꯅꯥꯅꯣ ꯍꯥꯏꯕ ꯑꯩꯅꯁꯨ ꯈꯪꯏ ꯅꯪ ꯑꯃꯥꯏꯕ ꯇꯣꯜꯍꯟ ꯅꯠꯇ꯭ꯔꯥ ꯇꯣꯜꯍꯟ ꯑꯗꯨ ꯈꯪꯄ꯭ꯔꯦ ꯀꯔꯤ ꯑꯩꯒꯤ ꯃꯤꯡ ꯈꯪꯂꯕ ꯃꯁꯤ ꯁꯣꯏꯗꯅ ꯑꯩꯒꯤ ꯍꯟꯗꯛ ꯃꯪ ꯌꯥꯝ ꯅꯨꯡꯉꯥꯏꯇꯕꯗꯣ ꯑꯩꯕꯨ ꯍꯥꯠꯄ ꯂꯥꯛꯄ ꯁꯣꯏꯗꯅ ꯑꯣꯏꯔꯤꯅꯤ ꯃꯁꯤ ꯑꯩꯕꯨ ꯍꯥꯠꯄꯤꯒꯅꯨ ꯅꯪꯅ ꯆꯥꯒꯦ ꯍꯥꯏꯕ ꯄꯨꯝꯅꯃꯛ ꯑꯩ ꯄꯤꯒꯦ ꯇꯣꯜꯍꯟ ꯅꯣꯛꯂꯒ ꯄꯥꯈꯠꯈꯤꯒꯅꯨ ꯑꯩꯁꯤ ꯆꯥꯛꯅꯤꯕ ꯑꯣꯏꯔꯕꯁꯨ ꯅꯪꯒꯤ ꯃꯔꯝꯗ ꯃꯨꯟꯅ ꯈꯪꯕꯁꯦ ꯉꯁꯤ ꯅꯪꯒꯤ ꯇꯨꯡꯗ ꯑꯣꯏꯔꯛꯀꯗꯕ ꯐꯥꯎꯕ ꯍꯥꯏꯕꯤꯔꯝꯒꯦ ꯍꯥꯏ ꯇꯣꯜꯍꯟꯅ ꯑꯩꯒꯤ ꯇꯨꯡꯗ ꯑꯣꯏꯔꯛꯀꯗꯕ ꯍꯥꯏꯕꯤꯔꯝꯒꯦ ꯑꯃꯥꯏꯕ ꯇꯣꯜꯍꯟꯒꯤ ꯃꯅꯥꯛꯇ ꯆꯪꯁꯤꯜꯂꯒ ꯃꯍꯥꯛ ꯐꯝꯂꯦ ꯇꯣꯜꯍꯟꯅ ꯃꯍꯥꯛꯅ ꯇꯨꯡꯗ ꯑꯣꯏꯔꯛꯀꯗꯕꯗꯣ ꯍꯥꯏꯅꯕ ꯍꯥꯏꯅ ꯍꯥꯏ ꯇꯣꯜꯍꯟꯗꯤ ꯆꯥꯛ ꯑꯗꯨ ꯃꯈꯨꯠꯂꯗꯅ ꯈꯨꯟꯅꯝ ꯈꯨꯕꯥꯛ ꯑꯗꯨ ꯃꯔꯩ ꯁꯥꯅ ꯇꯤꯡꯊꯣꯛꯂꯒ ꯂꯦꯛꯏ ꯇꯣꯜꯍꯟꯅ ꯍꯥꯏꯕꯤꯌꯨ ꯑꯩꯁꯤ ꯑꯃꯥꯏꯕꯅꯤ ꯍꯥꯏꯔꯕꯁꯨ ꯑꯗꯨꯒꯨꯝꯅ ꯌꯥꯝꯅ ꯀꯨꯞꯊꯅꯗꯤ ꯈꯪꯗ꯭ꯔꯦ ꯑꯩꯅ ꯈꯪꯕ ꯗꯤ ꯇꯁꯦꯡꯅ ꯍꯥꯏꯔꯕꯗ ꯐꯠꯇꯕ ꯂꯥꯏꯃꯨ ꯇꯤꯟꯃꯨ ꯁꯥꯟꯅꯕ ꯂꯥꯏ ꯐꯠꯇꯕ ꯀꯧꯕꯁꯤ ꯃꯁꯤꯒꯤ ꯃꯔꯝꯗꯗꯤ ꯑꯩ ꯌꯥꯝꯅ ꯈꯪꯂꯤ ꯈꯪꯉꯤꯅꯦ ꯅꯪꯅ ꯈꯨꯜ ꯑꯁꯤꯕꯨ ꯑꯑꯣꯟꯕ ꯑꯃꯁꯨꯡ ꯀꯣꯟꯅ ꯊꯪꯗ ꯄꯨꯔꯛꯀꯗꯧꯔꯤ ꯍꯥꯏꯕꯁꯨ ꯑꯩꯅ ꯈꯪꯉꯤꯅꯤ ꯍꯥꯏꯕꯤꯒꯦ ꯇꯥꯖꯧ ꯍꯩ ꯅꯪꯒꯤ ꯄꯨꯟꯁꯤꯗ ꯅꯄꯥꯔꯤ ꯑꯅꯤ ꯁꯥꯠꯂꯣ ꯍꯥꯏꯗꯨꯅ ꯇꯝꯃꯤ ꯍꯩ ꯀꯔꯤ ꯑꯩꯒꯤ ꯏꯄꯥꯔꯤ ꯑꯅꯤ ꯑꯁ ꯀꯌꯥꯗ ꯅꯨꯡꯉꯥꯏꯈ꯭ꯔꯕ ꯏꯄꯥꯔꯤ ꯑꯅꯤ ꯏꯄꯥꯅꯤ ꯄꯣꯛꯂꯕꯗꯤ ꯌꯥꯔꯦ ꯑꯗꯨꯕꯨ ꯏꯃꯣꯝꯗꯤ ꯑꯃꯠꯇ ꯌꯥꯎꯔꯣꯏꯗ꯭ꯔꯥ ꯅꯃꯣꯝꯗꯤ ꯌꯥꯎꯔꯣꯏ ꯀꯔꯤꯒꯤ ꯏꯃꯣꯝꯗꯤ ꯌꯥꯎꯔꯣꯏꯗꯣꯏꯕ ꯅꯪꯅ ꯍꯧꯖꯤꯛ ꯁꯥꯟꯅꯖꯔꯤꯕ ꯇꯤꯟꯅꯨ ꯂꯥꯏꯃꯨ ꯃꯌꯥꯝ ꯑꯁꯤꯅ ꯇꯥꯏꯕꯪ ꯐꯥꯎꯔꯛꯀꯗꯕ ꯅꯃꯣꯝ ꯑꯗꯨ ꯇꯥꯏꯕꯪ ꯐꯥꯎꯔꯛꯇ꯭ꯔꯤꯉꯩꯗ ꯑꯗꯨꯃꯛ ꯆꯥꯈ꯭ꯔꯒꯅꯤ ꯀꯔꯤ ꯍꯥꯏꯕꯁꯤꯒꯤꯗꯣ ꯏꯃꯣꯝ ꯆꯥꯒꯅꯤ ꯍꯥꯏꯕ ꯍꯥꯏ ꯑꯃꯨꯛꯁꯨ ꯄꯥꯈꯠꯄꯒꯤ ꯃꯑꯣꯡ ꯇꯧ ꯇꯣꯜꯍꯟꯗ ꯑꯃꯥꯏꯕ ꯇꯣꯜꯍꯟ ꯅꯪꯅ ꯍꯧꯖꯤꯛ ꯀꯔꯤ ꯂꯥꯏ ꯁꯥꯟꯅꯔꯤꯒꯦ ꯍꯥꯏꯕꯗꯣ ꯑꯩꯉꯣꯟꯗꯁꯨ ꯍꯥꯏ ꯅꯪꯒꯤ ꯑꯀꯨꯞꯄ ꯄꯨꯝꯅꯃꯛ ꯑꯩꯅꯁꯨ ꯍꯥꯏꯕꯤꯔꯝꯒꯦ ꯑꯩꯅ ꯁꯥꯟꯅꯖꯕꯗꯤꯅꯤ ꯃꯃꯥꯡꯒꯤ ꯃꯇꯝꯗ ꯑꯩꯈꯣꯏꯒꯤ ꯈꯨꯜ ꯑꯁꯤꯗꯁꯨ ꯊꯪꯅꯕ ꯈꯨꯜꯁꯤꯡ ꯑꯁꯤꯗꯁꯨ ꯂꯣꯏꯁꯤꯟꯕ ꯉꯝꯗꯅ ꯂꯩꯔꯝꯕ ꯇꯤꯟꯃꯨ ꯂꯥꯏꯃꯨ ꯐꯠꯇꯕ ꯅꯠꯇ꯭ꯔꯒꯅ ꯇꯝꯊꯤꯅ ꯁꯤꯈꯤꯕ ꯃꯤꯑꯣꯏꯕꯒꯤ ꯊꯋꯥꯏ ꯃꯤꯔꯦꯜ ꯀꯌꯥ ꯑꯗꯣ ꯑꯩꯅ ꯄꯨꯟꯗꯨꯅ ꯑꯩꯅ ꯑꯩꯒꯤ ꯅꯥꯛꯇ ꯁꯤꯡꯁꯜꯂꯦ ꯍꯥꯏꯔꯒ ꯑꯩꯅ ꯁꯥꯟꯅꯅꯤꯡꯕ ꯃꯑꯣꯡꯗ ꯁꯥꯟꯅꯕ ꯂꯩꯀꯥꯏꯒꯤ ꯃꯤꯅꯗꯤ ꯇꯥꯈ꯭ꯔꯒꯗꯤ ꯑꯩꯁꯦ ꯐꯅ ꯈꯟꯅꯔꯣꯏ ꯍꯥꯏꯕꯒꯤ ꯇꯥꯖꯧ ꯀꯅꯥꯝꯇꯗꯤ ꯇꯝꯊꯣꯛꯀꯅꯨ ꯑꯩꯅ ꯅꯨꯡꯁꯤꯗꯕ ꯑꯩꯅ ꯄꯥꯝꯗꯕ ꯃꯤꯁꯤꯡ ꯑꯗꯨꯗ ꯊꯋꯥꯏ ꯃꯤ ꯐꯠꯇꯕꯁꯤꯡ ꯅꯠꯇ꯭ꯔꯒꯅ ꯇꯤꯟꯃꯨ ꯂꯥꯏꯃꯨ ꯃꯌꯥ ꯀꯟꯕꯁꯤꯡ ꯑꯗꯣ ꯊꯥꯁꯤꯟꯗꯅ ꯑꯩꯅ ꯀ꯭ꯔꯣꯛ ꯍꯦꯛ ꯑꯣꯜꯍꯟꯕꯅꯤ ꯌꯦꯡꯉꯨ ꯑꯩꯈꯣꯏ ꯍꯦꯛ ꯃꯈꯥ ꯊꯪꯕꯗ ꯌꯨꯝ ꯊꯪꯅꯔꯤꯕꯁꯤ ꯑꯁ ꯏꯅꯥ ꯀꯩꯔꯥ ꯈꯨꯜꯂꯝꯈ꯭ꯔꯕ ꯖꯥꯠꯅꯤ ꯌꯣꯏꯗꯣꯡ ꯈꯝꯗꯣꯡꯕꯗ ꯂꯩꯀꯥꯏꯁꯤꯗ ꯍꯥꯏꯅꯔꯝꯂꯤꯕꯅꯤ ꯑꯗꯨꯕꯨꯅꯤ ꯑꯩꯉꯣꯟꯗꯒꯤ ꯍꯦꯟꯒꯠꯈ꯭ꯔꯕꯗꯨꯗ ꯑꯩꯁꯦ ꯋꯥꯈꯜꯁꯤ ꯂꯩꯇꯥꯕ ꯉꯝꯗꯕꯗꯨꯗ ꯂꯩꯀꯥꯏ ꯈꯨꯜ ꯑꯁꯤꯗꯗꯤ ꯑꯩꯉꯣꯟꯗꯒꯤ ꯍꯦꯜꯍꯟꯕ ꯑꯃꯠꯇ ꯂꯩꯔꯣꯏ ꯍꯥꯏꯗꯅ
굴 탕나봐. 낭나수 강남버리 야. 사나 굴도. 아드덕이 아이는 한딱다 나오는 시키바. 미워이 막이 타와이도. 아잉나 로나 싹라가 망덕이 마이탈 콧노래 하이라가. 타와이 미도 파질이 하이라가. 욤탕나와 시를 타질라가 그로그로 오란다득. 아시바 쌍바 하이드는 쌍나. 마코이 요마시. 하우식기 용. 사진 사야시 바우바. 우시마 군 사라바니니. 농아이바 남들의 레이리와시. 아시 바우바 아이는 동동 더러더러 로이나 하이도락니. 또래니 마펌다 또란. 또래. 바로 이돌이다 마시야. 애는 락잉은 시다 망학 삼체 메라가 하독 랍니고. 누구 시험 독바 야로이니. 아이네 핵 다우르보다 뽐나망 망가 도리바니네. 아이게 아시고 다이방 빨라두다. 파리파리. 낭나도 각 담마다 낭기 다우리바 낭나 다우라까다 뽐나망 아이네 강. 하이비게 따져. 나사니 봐도 낭나 따라 아이네 방부숭함로. 아이는 나사니 방근이 하이버시 낭나 농아이네 레이톡라바디 방부숭함로이고. 나사 파나꾸이네 야우로이낭 마마이 탕다 라이데 니자라바데기. 나사도 방가더리바. 아이 쌀레 하이르가 아마이가 돌렌도 피자우도 있는 서로서로징 통가 강음토 돌란 nga이코 하이드는 가오르길래 마광입니다. 헤라 앙아오시나 뿡앙 실라가 아이슈 얌네 루네 강실로리. 아이슈 신 파진 망감드나 아이는 더우리고 아시블로이 하이도 그래나 하이드 막꼭 가이르길래 호이 돌한다. 나칼라마로 옴드나 아시엔바 타이방 빠든 싱바 타이방 빠라 실디 호식 뭉틸기 마담 오이실라카도리 아요기 뿡 따라가 현실로 마담 담야 텔 쿨디 미싱이라 쿨 따드나 하나기 몽드도 좀 나칼라마로 옴드나 감도리바 싱마이드도 수롱훈 가롱 아피시나 심라 아무디 카이리가 가이죠. 가롱 아드나 마칼기 시대야이 나디야이 히닥니 하이는 타라. 시대 히닥 하이는 만 하이제바기완. 보레알 콜기 싱마이나 칼다 하우리와 시대 히닥 아두막디낫 마두고나 마야이 시엔바수나티. 아나바 파나바기 히닥 아두분 만 시대야이 나디야이 히닥니 하이는 하이르스. 아두 헤나 파갈락바기 몽디 우디 미훌라도 하나기 몽다 틸리 아두막 종르가 레이. 아목쇼 미워이 아마나 종리바 미훌라 시기 상가 종무시오. 아도고 아나마 마담다 프랑프랑 깝나 틸리 소 닝사 소라두디 카지 코 마기 마사기 크럭크럭 락신 마야디기 띵 톡부도 파우리 하우식 파워 랩 마코 이에 탕무두다 코치야 고안 미드나 땅지는 니에트나 디도 막래 가랑 싱마이시다 하우리바 아이네 강시바 히닥 랑탁가야 록람데기 티드나 뿌락도나 다리바 시보 아리바 다가도리브라 마기 마코치드 시리바 코치야 고온 비시쇼 마시당 핵 마학비 록토키바다 하로이바 와이게 다우리바시 가롱 이바기 베마 샹옹의 시다 가리슈 다우로이니 마학시 아시와나테니 잉리바니니 가나가나곰바 아토파 미워야모 오이라마타라디 아시곰바 마밤 아시곰바 마기 베바 마시다디 시라바 학상 샤동아마테 야우로이다바 아두 라잉암시 아sam만ati hingli hausik phau api sanadu sangai baba haina mapangi mathada ko laga kapcha ipagi bema mawangi matam liba na soi hiba lairabasu ngahak na ngakpiu ko masina pagi asauba mai thiba asauba soiba khongthang amani sagi mitlu pirang na pai habakta pirang itaharakpada karina napakaigi tamoishida haribu may tilama pawareina shumi haidi kaubo kaurure ipagi bema haya karongado tarapto shorongado kimpalado kairel kaijao suleira karong he kairel kaijao ai kaurure dana ai khoini na laingam masibu singdu masado pukairga loktoku matamda 마기 마코타기 이 브루브루 깝토키바도 난 닝싱리가 모두다 하이는 나삐 잡을라마 아샹만 나삐야 시분 내 실라가 아쇼보드도 도움라바디 하이는 나삐 잡을라마 폭라가 마기 마코 이 브루브루 통이바도다
ꯑꯩꯅ ꯅꯩ ꯃꯇꯝꯗ ꯈꯨꯗꯛꯇ ꯃꯥꯒꯤ ꯑꯁꯣꯛꯄꯗꯨ ꯑꯣꯏꯁꯤꯟꯈꯤꯕꯅꯤ꯫ ꯃꯍꯥꯛꯀꯤ ꯃꯁꯥꯁꯤ ꯃꯗꯨꯒꯤ ꯅꯥꯄꯤ ꯑꯗꯨꯅ ꯍꯥꯟꯅꯒꯤ ꯐꯤꯕꯝꯗꯨꯗ ꯍꯟꯖꯤꯜꯂꯛꯄ ꯁꯣꯏꯗꯅ ꯉꯝꯒꯅꯤ꯫ ꯃꯗꯨ ꯍꯧꯖꯤꯛꯃꯛ ꯏꯕꯥꯅꯤ ꯊꯤꯕ ꯂꯧꯔꯨꯕ ꯆꯠꯇꯕ ꯌꯥꯗꯕꯅꯤ꯫ ꯁꯤꯝꯂꯥꯅ ꯄꯔꯄꯔ ꯊꯣꯛꯂꯒ ꯃꯄꯥ ꯑꯃꯨꯛꯇ ꯉꯥꯏꯕꯤꯈꯣ꯫ ꯅꯍꯥꯛ ꯑꯩꯈꯣꯏꯕꯨ ꯊꯥꯗꯣꯛꯂꯝꯗꯨꯅ ꯆꯠꯄꯤꯈꯤꯅꯨ꯫ ꯏꯆꯥꯅꯨꯄꯤ ꯑꯁꯤꯒ ꯑꯩꯒ ꯑꯩꯈꯣꯏꯅꯤꯈꯛ ꯂꯩꯕꯗ ꯑꯀꯤꯕ ꯄꯣꯛꯏ꯫ ꯐꯔꯦ, ꯁꯥꯎꯔꯕ ꯀꯩꯔꯦꯜ ꯀꯩꯆꯥꯎ ꯄꯨꯝꯅꯃꯛꯁꯦ ꯅꯪꯒꯤ ꯊꯋꯥꯏ ꯑꯣꯏꯔꯤꯕ ꯅꯇꯥꯎ ꯂꯥꯏꯉꯝꯒꯤꯗꯃꯛꯅꯤ꯫ ꯅꯨꯃꯤꯠꯇꯨꯗ ꯍꯥꯎꯈꯤꯕ ꯅꯥꯄꯤ ꯁꯥꯕꯨꯜ ꯑꯗꯨ ꯑꯩꯅꯁꯨ ꯃꯁꯛ ꯃꯨꯟꯅ ꯈꯪꯍꯧꯗ꯭ꯔꯦꯗꯣ ꯅꯪꯅꯅꯦ ꯆꯤꯡꯗꯣꯡ ꯃꯆꯥꯗꯨꯒꯤ ꯑꯀꯣꯏꯕꯗ ꯊꯤꯕꯤꯔꯛꯂꯣ꯫ ꯃꯗꯨꯕꯨ ꯐꯪꯂꯕꯗꯤ ꯅꯇꯥꯎ ꯂꯩꯉꯝ ꯑꯁꯤ ꯍꯥꯟꯅꯒꯤ ꯄꯨꯟꯁꯤꯗ ꯁꯨꯡꯁꯣꯏ ꯁꯣꯏꯗꯅ ꯍꯟꯖꯤꯜꯍꯟꯕꯁꯨ ꯉꯝꯒꯅꯤ꯫ ꯆꯠꯂꯣꯀꯣ ꯁꯥꯎꯔꯕ ꯀꯩꯔꯦꯜ ꯀꯩꯆꯥꯎ ꯍꯥꯏꯗꯨꯅ ꯀꯥꯔꯣꯡꯅ ꯃꯄꯤ ꯏꯔꯥꯁꯤꯅ ꯃꯥꯒꯤ ꯀꯩꯔꯦꯜ ꯀꯩꯆꯥꯎꯁꯤꯗ ꯂꯥꯏꯉꯝ ꯌꯥꯊꯣꯏ ꯃꯔꯨꯞ ꯑꯁꯤꯗ ꯄꯥꯈꯣꯟꯅꯁꯨ ꯁꯤꯔꯝꯃꯤ꯫ ꯃꯗꯨꯗꯒꯤ ꯀꯩꯔꯦꯜ ꯀꯩꯆꯥꯎ ꯈꯨꯗꯛ ꯑꯁꯤꯗ ꯆꯤꯡꯃꯥꯏꯁꯤꯗꯒꯤ ꯐꯟ ꯆꯣꯡꯊꯗꯨꯅ ꯆꯤꯡꯅꯨꯡ ꯂꯩꯔꯤꯕ ꯃꯥꯏꯀꯩ ꯑꯗꯨꯝ ꯇꯝꯅ ꯈꯣꯡꯁꯥꯟꯈ꯭ꯔꯦ꯫ ꯀꯥꯔꯣꯡ ꯑꯃꯗꯤ ꯑꯄꯤꯁꯤꯅ ꯃꯈꯣꯏꯅꯤꯒꯤ ꯃꯥꯏꯊꯣꯡꯗ ꯃꯄꯥ ꯃꯆꯥꯗꯨ ꯌꯦꯡꯅ ꯁꯨꯡꯁꯣꯏ ꯁꯣꯏꯗꯅ ꯂꯥꯏꯉꯝ ꯑꯁꯤ ꯑꯊꯨꯕ ꯃꯇꯝꯗ ꯍꯤꯡꯒꯠꯍꯟꯕ ꯉꯝꯂꯒꯅꯤ ꯍꯥꯏꯕꯒꯤ ꯌꯥꯝꯅ ꯆꯥꯎꯅ ꯊꯥꯖꯕ ꯑꯃꯈꯛꯁꯨ ꯂꯩꯔꯝꯃꯤ꯫ ꯁꯤꯝꯂꯥꯗꯨꯅ ꯑꯁꯤꯕ ꯍꯛꯆꯥꯡ ꯅꯧꯅ ꯇꯧꯔꯕ ꯇꯤꯟ ꯐꯠꯇꯕ ꯃꯌꯥꯁꯤꯗꯒꯤ ꯍꯟꯅ ꯃꯔꯦꯡ ꯆꯠꯅ ꯊꯣꯛꯂꯛꯈ꯭ꯔꯕ ꯑꯁꯤꯕꯨ ꯇꯥꯏꯕꯪꯗ ꯑꯃꯨꯛ ꯍꯤꯡꯂꯛꯂꯦ ꯍꯥꯏꯔꯒ ꯃꯆꯥꯅꯨꯄꯤ ꯑꯁꯤꯒ ꯀꯔꯝꯅ ꯂꯩꯍꯟꯈꯤꯒꯗꯧꯔꯤꯕꯅꯣ? ꯃꯍꯥꯛ ꯑꯁꯤ ꯇꯥꯏꯕꯪ ꯃꯤꯑꯣꯏꯕ ꯑꯣꯏꯔꯕꯁꯨ ꯍꯧꯖꯤꯛ ꯍꯤꯡꯂꯤ ꯃꯤꯍꯨꯜ ꯆꯣꯡꯉꯤ ꯍꯥꯏꯔꯒꯁꯨ ꯑꯁꯤꯕꯒ ꯈꯨꯠꯁꯝꯅꯔꯨꯔꯒ ꯑꯁꯤꯕ ꯍꯥꯏꯕꯗꯨ ꯑꯣꯏꯔꯨꯔꯕꯅꯤ ꯍꯥꯏꯕꯒꯤ ꯃꯍꯥꯛꯀꯤ ꯃꯄꯨꯛꯅꯤꯡꯁꯤꯗ ꯁꯔꯥꯡꯅꯕ ꯃꯆꯥꯅꯨꯄꯤ ꯑꯄꯤꯁꯤꯅ ꯑꯗꯨꯕꯨ ꯂꯥꯏꯉꯝ ꯑꯁꯤꯅ ꯀꯔꯤꯒꯨꯝꯕ ꯐꯔꯛꯂꯕ ꯇꯥꯔꯁꯨ ꯂꯩꯃꯤꯟꯅꯍꯟꯅꯤꯡꯗꯕꯒꯤ ꯏꯊꯤꯜ ꯑꯃꯗꯤ ꯑꯗꯨꯃꯛ ꯐꯥꯎꯔꯤꯕꯅꯤ꯫ ꯀꯔꯝꯕ ꯃꯃꯥ ꯑꯣꯏꯕꯤꯅꯕ ꯑꯁꯤꯕ ꯄꯨꯝꯂꯨꯔꯕ ꯃꯌꯥꯗꯒꯤ ꯇꯤꯟ ꯊꯣꯛꯂꯛꯄ ꯍꯛꯆꯥꯡ ꯑꯁꯤ ꯅꯧꯅ ꯍꯤꯡꯒꯠꯂꯛꯂꯒ ꯃꯆꯥꯅꯨꯄꯤ ꯑꯁꯤ ꯊꯥꯖꯗꯨꯅ ꯂꯩꯃꯤꯟꯅꯍꯟꯅꯤꯡꯒꯗꯕꯅꯣ? ꯃꯆꯥꯅꯨꯄꯤ ꯑꯁꯤ ꯊꯥꯖꯔꯒ ꯂꯩꯃꯤꯟꯅꯍꯟꯅꯤꯡꯒꯗꯕꯅꯣ? ꯑꯉꯛꯄꯅꯤ꯫ ꯅꯨꯃꯤꯠꯁꯤꯒꯤ ꯅꯨꯡꯊꯤꯜꯒꯤ ꯆꯕꯨꯛꯀꯤ ꯃꯇꯝ ꯌꯧꯔꯦ꯫ ꯄꯨꯔꯦꯜ ꯈꯨꯜꯗ ꯋꯥꯔꯕ ꯂꯥꯟꯃꯤꯁꯤꯡ ꯑꯗꯨ ꯑꯍꯤꯡ ꯅꯣꯡꯁꯣꯏꯕꯁꯨ ꯃꯃꯤꯠ ꯁꯪꯕ ꯃꯈꯩ ꯌꯦꯡꯅ ꯌꯦꯠꯅꯕ ꯄꯨꯀꯥꯎ ꯈꯨꯜꯁꯤꯗꯒꯤ ꯀꯔꯤ ꯑꯣꯏꯔꯛꯀꯗꯧꯔꯤꯕꯅꯣ ꯍꯥꯏꯕꯗꯨ ꯌꯦꯡꯅ ꯃꯈꯨꯠꯇ ꯂꯤꯔꯨꯡ ꯇꯦꯟꯖꯩ ꯇꯤꯃꯦꯟꯇꯥ ꯄꯥꯏꯅ ꯁꯪꯗꯨꯅ ꯂꯩꯔꯨꯕꯗꯨꯗꯒꯤ ꯃꯈꯣꯏ ꯃꯁꯥꯁꯤ ꯌꯥꯝꯅ ꯋꯥꯔꯦ, ꯌꯥꯝꯅ ꯆꯣꯛꯊꯔꯦ꯫ ꯃꯗꯨꯅ ꯃꯈꯣꯏ ꯅꯨꯃꯤꯠ ꯆꯞ ꯌꯨꯡꯕ ꯃꯇꯝ ꯑꯁꯤꯗ ꯉꯥꯏꯍꯥꯛꯇ ꯑꯣꯏꯔꯕꯁꯨ ꯄꯣꯊꯥꯅꯁꯤ ꯍꯥꯏꯗꯅ ꯃꯈꯣꯏ ꯍꯨꯜ ꯑꯗꯨꯒꯤ ꯑꯀꯣꯏꯕꯗ ꯃꯁꯤ ꯃꯔꯨꯝꯗ ꯎꯏꯕ ꯇꯨꯝꯕ ꯇꯧꯅꯔꯤ꯫ ꯃꯅꯤ ꯑꯃꯗꯤ ꯑꯇꯣꯞꯄ ꯈꯨꯜꯗꯒꯤ ꯂꯥꯛꯈꯤꯕ ꯂꯥꯟꯃꯤꯁꯤꯡ ꯑꯗꯨꯒꯤ ꯂꯨꯆꯤꯡ ꯄꯨꯔꯦꯜ ꯑꯣꯏꯕꯁꯤꯡ ꯑꯗꯨꯅ ꯄꯨꯂꯞ ꯃꯅꯤꯒꯤ ꯁꯨꯃꯥꯡ ꯑꯗꯨꯗ ꯃꯈꯣꯏ ꯀꯣꯏꯅ ꯐꯝꯂꯒ ꯃꯈꯣꯏ ꯃꯤꯐꯝ ꯑꯃ ꯄꯥꯡꯊꯣꯛꯂꯤ꯫ ꯀꯔꯝꯕ ꯂꯥꯂꯣꯡ ꯁꯤꯖꯤꯟꯅꯗꯨꯅ ꯀꯔꯤ ꯊꯕꯛ ꯄꯥꯏꯈꯠꯇꯨꯅ ꯌꯦꯛꯅꯕ ꯑꯣꯏꯔꯛꯀꯗꯧꯔꯤꯕ ꯄꯨꯀꯥꯎ ꯈꯨꯜ ꯑꯁꯤꯗꯒꯤ ꯐꯠꯇꯕ ꯇꯤꯟꯃꯨ ꯂꯥꯏꯃꯨ ꯃꯌꯥꯝ ꯊꯣꯔꯛꯂꯕꯗꯤ ꯃꯥꯌꯣꯛꯅꯒꯗꯕꯅꯣ ꯍꯥꯏꯕꯗꯨ ꯈꯟꯅꯔꯤꯕꯅꯤ꯫ ꯑꯇꯩ ꯈꯨꯜꯁꯤꯡꯗꯨꯗꯒꯤ ꯂꯥꯛꯂꯤꯕ ꯂꯥꯟꯃꯤꯁꯤꯡꯒꯤ ꯂꯨꯆꯤꯡ ꯄꯨꯔꯦꯜ ꯑꯣꯏꯔꯤꯕꯗꯨꯅ ꯃꯅꯤ ꯑꯁꯤꯕꯨ ꯃꯈꯣꯏꯒꯤ ꯂꯨꯆꯤꯡ ꯄꯨꯔꯦꯜ ꯑꯃꯅꯤ ꯍꯥꯏꯅ ꯈꯟꯖꯩ꯫ ꯃꯅꯤꯅ ꯁꯤꯟꯕ ꯄꯣꯔꯝ ꯄꯨꯝꯅꯃꯛ ꯌꯥꯒꯅꯤ ꯍꯥꯏꯗꯨꯅꯁꯨ ꯃꯈꯣꯏ ꯑꯃꯠꯇ ꯌꯥꯅꯔꯝꯃꯤ꯫ ꯑꯁꯨꯝꯅ ꯇꯧꯔꯤꯉꯩ ꯁꯦꯛꯇ ꯃꯈꯣꯏꯒꯤ ꯈꯨꯜ ꯊꯪꯅꯔꯤꯕ ꯄꯨꯀꯥꯎ ꯈꯨꯜ ꯑꯁꯣꯝꯗꯒꯤ ꯀꯔꯤꯒꯨꯝꯕ ꯍꯌꯥꯛꯄ ꯑꯀꯤꯕ ꯐꯪꯂꯕ ꯈꯣꯟꯖꯦꯜ ꯀꯌꯥꯁꯨ ꯁꯟꯗꯣꯛꯅ ꯇꯥꯕ ꯍꯧꯔꯛꯂꯤ꯫ ꯃꯈꯣꯏ ꯄꯨꯂꯞꯅ ꯁꯨꯃꯥꯡꯗ ꯐꯝꯂꯝꯗꯨ ꯆꯞ ꯂꯦꯞꯈꯠꯂꯒ ꯌꯦꯡꯉꯤ꯫ ꯈꯨꯜꯒꯤ ꯑꯀꯣꯏꯕꯗ ꯎꯏꯗꯨꯅ ꯄꯣꯊꯥꯔꯝꯕ ꯂꯥꯟꯃꯤꯁꯤꯡ ꯑꯗꯨꯁꯨ ꯃꯃꯤꯠ ꯁꯤꯡꯅꯔꯛꯂꯤ꯫ ꯃꯃꯤꯠ ꯅꯣꯏꯗꯨꯅ ꯌꯦꯡꯂꯛꯄ ꯀꯥꯟꯗ ꯃꯩꯈꯨꯋꯩ ꯃꯅꯤꯜꯋꯩ ꯇꯧꯕ ꯊꯥꯗꯣ ꯇꯌꯥꯡꯕꯒꯨꯝ ꯃꯥꯂꯪ ꯄꯥꯜꯗꯨꯗ ꯃꯨꯁꯤꯟ ꯃꯨꯕ ꯎꯆꯦꯛ ꯆꯣꯡꯂꯨꯞ ꯑꯃ ꯄꯥꯏꯔꯛꯄꯒꯨꯝ ꯄ꯭ꯔꯤꯛ ꯁꯥꯎꯅꯅ ꯄꯨꯔꯦꯜ ꯈꯨꯜꯒꯤ ꯃꯥꯏꯀꯩ ꯇꯝꯅ ꯄꯥꯏꯗꯨꯅ ꯂꯥꯛꯂꯛꯄꯗꯨ ꯂꯥꯟꯃꯤꯁꯤꯡꯒꯤ ꯈꯨꯗꯛꯇ ꯃꯈꯣꯏ ꯈꯨꯠꯐꯝ ꯁꯦꯝꯈ꯭ꯔꯦ꯫ ꯃꯈꯨꯠꯇ ꯇꯤꯃꯦꯟꯇꯥ ꯂꯤꯔꯨꯡ ꯇꯦꯟꯖꯩꯅ ꯆꯤꯡꯕꯗ ꯃꯇꯣꯜꯗ ꯃꯩꯆꯥꯛ ꯐꯕ ꯊꯥꯎ ꯇꯩꯔꯒ ꯃꯈꯣꯏ ꯉꯥꯏꯗꯨꯅ ꯂꯩꯔꯦ꯫ ꯌꯥꯝꯅ ꯊꯨꯅ ꯅꯨꯡꯁꯤꯠꯀꯤ ꯃꯃꯥꯡ ꯊꯥꯅ ꯃꯈꯣꯏꯁꯤꯡ ꯈꯨꯗꯛ ꯑꯗꯨꯗ ꯈꯨꯠꯂꯥꯏꯁꯤꯡꯗꯨꯒꯤ ꯃꯇꯣꯜꯗ ꯃꯩ ꯆꯨꯔꯒ ꯅꯣꯡꯗꯨꯜ ꯑꯇꯤꯌꯥ ꯊꯛ ꯇꯝꯅ ꯀꯥꯞꯄꯜꯂꯛꯄꯅꯤ꯫ ꯅꯨꯡꯊꯤꯜ ꯅꯨꯃꯤꯠ ꯆꯪꯕ ꯃꯇꯝ ꯑꯁꯤꯗ ꯂꯤꯔꯨꯡ ꯇꯦꯟꯖꯩ ꯇꯤꯃꯦꯟꯇꯥꯒꯤ ꯅꯣꯡꯕꯨ ꯆꯨꯊꯔꯦ꯫ ꯍꯧꯖꯤꯛꯇ ꯄꯥꯏꯔꯛꯂꯝꯕ ꯎꯆꯦꯛ ꯃꯥꯜꯂꯕ
ไม่คุยมันยังไว้โตระบะฟัดตะบัลไลจับุลละดมาคุยไม่ชัวระบะเลี้ยงแต่ใจที่มินตาดมาชาดปานมาทำตะคุดัตตะช่วยหายนี่ที่มาไปอ้วนมาเขียอีขังขังเอาดะบุกเอาคุลลาชมดีมาลังปาชีดะอามูบเลยเสียวกายาชุชันตัวนุ่มิจับยงบะนุ่มินักกตัววาฮิบะมาตามาชีดะอามูบเลยเสียวกายาดุนตับนัสัมตัวรักปนะปุเรลคุลลาชิชุมุงชากิมังอันฟังอันดะคมจินกรีคุลากมันยามดีอาตัวบุคุลมาซาสิงห์ดูกิลานมีกิลูสิงปุเรลโอยบุคุลากบุสิงห์ดูมาฟังมาตะปุลักปุลอาตัวก็มาคุยทำเสียมLirung tenjai wat handa, lirung tenjai nong kulla sigi akoi bidi suthaga da bani hai. Ngai duna lai, kari emu oira kadriba. Lai silma paina ma koi kulma pa si kup sil liba sibu hai dana.